ꯏꯀꯪ ꯊꯣꯛꯂꯕ ꯄꯨꯟꯁꯤꯁꯤꯗ ꯄꯥꯛ ꯆꯥꯎꯔꯕ ꯁꯣꯔꯥꯔꯦꯟ ꯊꯛꯇꯒꯤ ꯈꯤꯛꯊꯔꯛꯄ ꯅꯣꯡꯂꯤꯛ ꯈꯧꯔꯥꯡꯖꯔꯕꯁꯨ ꯄꯥꯝꯗ꯭ꯔꯦ ꯄꯨꯟꯁꯤ ꯄꯥꯝꯕꯤ ꯐꯨꯛꯇꯧꯕ ꯑꯀꯟꯕ ꯅꯣꯡꯂꯩꯗꯨꯃꯗꯤ꯫ ꯇꯥꯝꯅꯥꯅ, "ꯑꯗꯨꯒꯤ ꯀꯥꯟꯅꯕ ꯀꯩꯅꯣ? ꯍꯧꯖꯤꯛ ꯃꯗꯨꯒꯤ ꯀꯥꯟꯅꯕ ꯀꯩꯝꯇ ꯂꯩꯇ꯭ꯔꯦ꯫ ꯑꯁꯨꯛ ꯀꯨꯏꯅ ꯑꯩꯅ ꯅꯪꯕꯨ ꯉꯥꯏꯖꯔꯛꯄꯁꯦ ꯅꯪꯅ ꯑꯔꯦꯝꯕ ꯇꯥꯍꯟꯗꯧꯔꯤꯕ꯭ꯔꯥ? ꯑꯗꯨꯗꯤ ꯍꯥꯏꯌꯨ, ꯅꯪꯅ ꯃꯥꯒꯤ ꯃꯁꯥꯗ ꯈꯖꯤꯛꯇꯐꯥꯎ ꯁꯣꯛꯈꯤꯕ ꯂꯩꯇꯦ꯫ ꯅꯪ ꯋꯥꯁꯛꯄ ꯉꯝꯒꯗꯧꯔꯤꯕ꯭ꯔꯥ? ꯉꯝꯅꯤ ꯍꯥꯏꯔꯒꯗꯤ ꯋꯥꯁꯛꯎ, ꯑꯩꯒꯤ ꯏꯃꯥꯡꯁꯤꯗ ꯃꯤꯅꯝꯗꯅ꯫" ꯐꯤꯔꯦꯞꯄ ꯄꯥꯏꯔꯝꯕ ꯃꯈꯨꯠꯇꯨ ꯀꯣꯝꯅ ꯄꯥꯏꯔꯛꯄꯗꯨꯗ ꯄꯥꯎꯈꯨꯝ ꯄꯤꯔꯛꯂꯕꯒꯨꯝ ꯈꯟꯈ꯭ꯔꯦ꯫ ꯆꯤꯝꯕꯥꯜꯅ ꯄꯤꯔꯛꯇ꯭ꯔꯕꯁꯨ ꯑꯗꯨꯅꯅꯤ ꯇꯥꯝꯅꯥꯅ ꯆꯥꯛꯆꯔꯤꯕꯁꯤ꯫ ꯃꯥꯅ ꯐꯪꯈꯤꯗꯕ ꯅꯨꯡꯁꯤꯕ ꯄꯤꯊꯣꯛꯂꯝꯕꯗꯨꯅꯤ꯫ ꯀꯅꯥ ꯑꯃꯗ ꯍꯤꯛ ꯍꯤꯛ ꯀꯞꯈ꯭ꯔꯦ꯫ ꯐꯤꯔꯦꯞꯄꯁꯨ ꯂꯥꯟꯅ ꯆꯠꯈꯤꯕ ꯋꯥꯈꯜꯗ ꯆꯥꯝꯊꯣꯛꯅꯕ ꯍꯣꯠꯅꯖꯩ꯫ "ꯑꯩ ꯃꯥꯕꯨ ꯅꯨꯡꯁꯤꯈꯤꯕ ꯂꯩꯇꯦ, ꯇꯥꯝꯅꯥ꯫ ꯑꯩꯅ ꯃꯥꯕꯨ ꯅꯨꯡꯁꯤꯈꯤꯕ ꯂꯩꯇꯦ꯫ ꯑꯩ ꯀꯅꯥꯝꯇ ꯅꯨꯡꯁꯤꯕ ꯉꯝꯗꯦ꯫" ꯇꯥꯝꯅꯥ ꯀꯞꯇꯨꯅ ꯂꯥꯎꯈꯠꯂꯛꯏ꯫ "ꯑꯗꯨꯕꯨ ꯍꯦꯛꯇ ꯌꯥꯕ꯭ꯔꯣ? ꯅꯪꯒꯤ ꯄꯥꯎꯈꯨꯝꯗ ꯑꯩ ꯄꯦꯟꯗꯦ꯫ ꯑꯩ ꯄꯥꯝꯗꯦ꯫ ꯑꯗꯨꯒꯤ ꯅꯨꯡꯁꯤꯕꯗꯣ ꯑꯩ ꯄꯥꯝꯗꯦ꯫ ꯅꯪ ꯊꯨꯅ ꯆꯠꯈ꯭ꯔꯣ, ꯆꯠꯂꯣ꯫ ꯑꯩ ꯅꯪꯒꯤ ꯅꯁꯛꯇꯣ ꯌꯦꯡꯅꯤꯡꯗꯦ꯫ ꯅꯪ ꯊꯨꯅ ꯆꯠꯈ꯭ꯔꯣ꯫ ꯅꯪꯒꯤ ꯅꯨꯡꯁꯤꯕꯗꯣ ꯑꯩ ꯂꯧꯅꯤꯡꯗꯦ꯫ ꯅꯪꯅ ꯅꯨꯡꯁꯤꯕꯗꯨꯁꯨ ꯑꯩ ꯄꯥꯝꯗꯦ꯫" ꯁꯛꯇꯝ ꯂꯥꯠꯆꯔꯤꯕ ꯁꯛꯇꯝ ꯑꯃ, ꯀꯅꯥ ꯑꯃꯗ ꯃꯥꯕꯨ ꯅꯨꯡꯁꯤꯔꯤꯁꯦ ꯈꯪꯍꯟꯗ, ꯆꯤꯝꯕꯥꯜ ꯑꯅꯤ ꯁꯨꯍꯟꯗ, ꯅꯥꯀꯣꯡ ꯑꯅꯤ ꯌꯧꯍꯟꯗ, ꯑꯗꯨꯕꯨ ꯅꯨꯡꯁꯤꯔꯤ ꯑꯩꯅꯁꯨ ꯍꯥꯏꯕ ꯋꯥꯍꯩꯁꯤꯅ ꯈ꯭ꯋꯥꯏꯗꯒꯤ ꯇꯥꯅꯤꯡꯗꯕ, ꯍꯥꯏꯍꯟꯅꯤꯡꯗꯕ ꯋꯥꯍꯩ ꯑꯃ ꯑꯣꯏꯈꯤꯕ꯫ ꯅꯨꯡꯁꯤꯕꯒꯤ ꯏꯍꯨꯜꯗ ꯆꯠꯅꯕ ꯆꯠꯅꯗꯕ ꯂꯩꯇꯦ ꯍꯥꯏꯔꯕꯁꯨ ꯊꯤꯡꯕ ꯉꯝꯂꯨꯗꯦ꯫ ꯃꯇꯣꯝ ꯈꯛꯇ ꯐꯥꯎꯖꯔꯛꯄꯅꯤ꯫ ꯈꯜꯂꯕꯁꯨ ꯑꯔꯥꯟꯕ ꯃꯤꯁꯛ ꯑꯃꯗ ꯐꯣꯡꯅ ꯅꯨꯡꯁꯤꯔꯦ ꯍꯥꯏꯗꯨꯅ ꯃꯇꯨꯡ ꯏꯜꯂꯨꯕ ꯌꯥꯔꯤꯕ꯭ꯔꯥ? ꯏꯍꯨꯜꯗꯤ ꯂꯥꯟꯗꯦ, ꯃꯤꯁꯛꯇꯨꯗꯤ ꯂꯥꯜꯂꯨꯕꯗ ꯋꯥꯖꯕ ꯇꯥꯕꯅꯤ꯫ ꯂꯩꯕꯥꯛ ꯄꯨꯡꯖꯥꯎ ꯊꯤꯜꯂꯒ ꯅꯪꯒꯤ ꯂꯣꯏꯅꯕꯤꯅꯤ ꯇꯥꯛꯄꯗ ꯀꯨꯟꯗꯣ ꯀꯧꯕꯤ ꯂꯩꯔꯥꯡꯅ ꯃꯄꯨꯡ ꯐꯥꯅ ꯁꯥꯈꯤ ꯑꯣꯏꯍꯟꯕꯤꯈ꯭ꯔꯕꯁꯨ, ꯃꯔꯨ ꯑꯣꯏꯅ ꯊꯧꯗꯥꯡ ꯂꯧꯔꯤꯕ ꯅꯪꯒꯤ ꯊꯃꯣꯏꯅ ꯑꯩꯅ ꯇꯔꯦꯠꯂꯛ ꯃꯥꯝꯇꯣꯞ ꯃꯌꯥꯏꯗ ꯀꯣꯏꯔꯤꯉꯩ ꯑꯩꯕꯨ ꯂꯧꯁꯤꯟꯕ ꯉꯝꯂꯣꯏ ꯍꯥꯏꯅ ꯋꯥꯁꯛꯈꯤꯕꯗꯨꯅ ꯑꯣꯏꯔꯤꯗ꯭ꯔꯥ ꯃꯆꯣꯏ ꯃꯆꯣꯏ ꯇꯥꯔꯛꯂꯤꯕ ꯃꯔꯤ ꯑꯁꯤꯒꯤ ꯍꯧꯔꯛꯐꯝꯁꯦ? ꯑꯔꯥꯝ ꯈꯧꯔꯥꯡꯂꯦ ꯍꯥꯏꯗꯨꯅ ꯌꯥꯅꯨꯡꯗ ꯎꯍꯩ ꯑꯃ ꯍꯦꯛꯇ ꯍꯨꯛꯆꯤꯟꯕ ꯍꯧꯅꯗꯦ꯫ ꯎꯍꯩꯗꯨꯅ ꯍꯦꯟꯅ ꯆꯈꯥꯎꯗꯨꯝ ꯁꯥꯏꯗꯠꯈꯤꯕꯁꯨ ꯌꯥꯔꯤ꯫ ꯆꯥꯛꯈꯥꯎ ꯍꯥꯡꯂꯤꯉꯩ ꯆꯥꯔꯣꯏꯗꯕ ꯎꯍꯩ ꯑꯃꯒꯨꯝ ꯑꯣꯏꯈ꯭ꯔꯕꯅꯤ꯫ ꯑꯗꯨꯒ ꯑꯃꯨꯛꯁꯨ ꯆꯥꯅꯤꯡꯗꯦ ꯍꯥꯏꯗꯨꯅ ꯀꯥꯊꯣꯔꯛꯂꯤꯕ ꯆꯤꯝꯕꯥꯜꯗꯣ ꯎꯝꯁꯤꯜꯂꯨ ꯍꯥꯏꯅ ꯆꯤꯝꯕꯥꯜꯅ ꯃꯦꯟꯖꯕꯗ ꯅꯤꯛ ꯅꯤꯛ ꯂꯥꯎꯔꯤꯕꯅꯤ ꯃꯍꯥꯛꯁꯨ꯫ ꯅꯪꯒꯤ ꯅꯆꯤꯜꯗꯨꯗꯒꯤ ꯑꯩꯅ ꯇꯥꯕ ꯄꯥꯝꯃꯤꯕ ꯄꯥꯎꯈꯨꯝꯁꯦ ꯅꯪꯅ ꯀꯩꯒꯤ ꯄꯤꯕ ꯉꯝꯗ꯭ꯔꯤꯕꯅꯣ? ꯑꯩꯕꯨ ꯅꯨꯡꯁꯤ ꯍꯥꯏꯔꯤꯕ ꯅꯃꯉꯣꯟꯗ ꯅꯨꯡꯁꯤꯕ ꯃꯤꯠꯌꯦꯡ ꯑꯃꯠꯇ ꯌꯦꯡꯈꯤꯕ ꯂꯩꯇꯦ ꯍꯥꯏꯅ ꯋꯥꯁꯛꯄ ꯉꯝꯒꯗꯧꯔꯤꯕ꯭ꯔꯥ? ꯅꯪꯅ ꯃꯥꯒꯤ ꯃꯁꯥ ꯈꯤꯇꯪ ꯐꯥꯎꯕ ꯁꯣꯛꯈꯤꯕ ꯂꯩꯇꯦ ꯍꯥꯏꯕ ꯉꯝꯒꯗꯧꯔꯤꯕ꯭ꯔꯥ? ꯑꯗꯨꯕꯨ ꯅꯪꯅ ꯉꯝꯂꯕꯗꯤ ꯑꯩꯁꯨ ꯏꯟꯅꯒꯦ ꯅꯪꯒꯤ ꯅꯇꯨꯡ꯫ ꯄꯥꯎꯈꯨꯝ ꯑꯃ ꯄꯤꯔꯛꯎ꯫ ꯑꯩꯅ ꯑꯩꯁꯦ ꯂꯝꯂꯥꯟꯕꯤꯅꯤ ꯍꯥꯏꯅ ꯈꯜꯂꯤꯕꯁꯦ ꯈꯟꯗꯅꯕ, ꯈꯟꯁꯨ ꯈꯜꯂꯔꯣꯏꯒꯦꯅꯦ꯫ ꯇꯥꯝꯅꯥ, ꯑꯩꯅ ꯉꯁꯤ ꯐꯥꯎꯕ ꯃꯥꯕꯨ ꯅꯨꯡꯁꯤꯅ ꯄꯥꯝꯖꯅ ꯌꯦꯡꯈꯤꯕ ꯂꯩꯇ꯭ꯔꯤ꯫ ꯃꯉꯣꯟꯗ ꯑꯩꯅ ꯇꯝꯊꯤꯕ ꯏꯇꯧ ꯎꯠꯈꯤꯗ꯭ꯔꯕꯁꯨ, ꯃꯥꯕꯨ ꯑꯩꯅ ꯉꯁꯤ ꯐꯥꯎꯕ ꯅꯨꯡꯁꯤꯅꯁꯨ ꯌꯦꯡꯈꯤꯗ꯭ꯔꯤ꯫ ꯃꯥꯕꯨ ꯄꯥꯝꯃꯨꯖꯕꯁꯨ ꯐꯥꯎꯈꯤꯗꯦ꯫ ꯁꯤꯃꯗꯤ ꯊꯥꯖꯧ꯫ ꯅꯪ ꯑꯩꯕꯨ ꯊꯥꯖꯧ꯫ ꯇꯥꯝꯅꯥ ꯃꯈꯨꯠꯅ ꯈꯨꯄꯥꯛꯇꯨ ꯊꯥꯡꯒꯠꯂꯒ ꯈꯣꯡꯐꯝ ꯑꯃ ꯍꯟꯗꯣꯛꯈꯤ꯫ ꯌꯥꯔꯦ, ꯅꯪ ꯆꯠꯈ꯭ꯔꯣ꯫ ꯅꯪꯅ ꯄꯤꯔꯛꯂꯤꯕ ꯄꯥꯎꯈꯨꯝꯁꯤꯡꯁꯤꯅ ꯅꯪ ꯑꯩꯒꯤ ꯃꯔꯤꯗ ꯍꯦꯟꯅ ꯍꯦꯟꯅ ꯆꯩꯅꯥ ꯍꯥꯞꯄꯒꯨꯝ ꯊꯣꯛꯂꯔꯦ꯫ ꯄꯥꯝꯗꯕ ꯃꯤꯁꯛ ꯑꯃꯒꯤ ꯈꯨꯊꯥꯡꯕꯨ ꯅꯪꯅ ꯏꯔꯥꯏ ꯂꯥꯏꯅ ꯄꯥꯏꯔꯨꯕ ꯌꯥꯕ꯭ꯔꯥ? ꯑꯣꯏꯔꯣꯏꯗꯕ ꯁꯦꯝꯖꯤꯟ ꯁꯥꯖꯤꯟꯕ ꯅꯪꯒꯤ ꯋꯥꯍꯩꯅ ꯑꯩꯕꯨ ꯐꯥꯖꯤꯟꯅꯕ ꯍꯣꯠꯅꯔꯛꯀꯅꯨ꯫ ꯑꯔꯥꯟꯕ ꯈꯣꯡꯊꯥꯡ ꯑꯃꯅ ꯀꯗꯥꯏ ꯐꯥꯎꯕ ꯀꯌꯥꯝ ꯌꯥꯝꯅ ꯍꯤꯡꯍꯟꯕꯒꯦ ꯍꯥꯏꯕꯗꯣ, ꯃꯗꯨꯒꯤ ꯂꯧꯁꯤꯡ ꯂꯩꯔꯕ ꯑꯩꯉꯣꯟꯗ ꯅꯪꯅ ꯑꯇꯣꯞꯄ ꯃꯤꯁꯛ ꯑꯃꯗ ꯆꯩꯅꯥ ꯍꯥꯞꯄꯨ ꯍꯥꯏꯅ ꯏꯟꯁꯤꯜꯂꯛꯄꯗꯨꯗꯤ ꯑꯩꯅ ꯌꯥꯕ ꯉꯝꯂꯣꯏ꯫ ꯆꯠꯈ꯭ꯔꯣ, ꯊꯨꯅ ꯆꯠꯈ꯭ꯔꯣ꯫ ꯅꯪ ꯑꯩꯒꯤ ꯏꯃꯥꯡꯗ ꯀꯨꯏꯅ ꯂꯦꯞꯂꯅꯨ꯫ ꯑꯩ ꯅꯪꯕꯨ ꯎꯕ ꯄꯥꯝꯗꯦ꯫ ꯑꯩ ꯅꯪꯕꯨ ꯌꯦꯡꯅꯤꯡꯗꯦ꯫ ꯑꯁꯤ ꯍꯥꯏꯔꯒ ꯑꯃꯨꯛ ꯆꯪꯁꯤꯜꯂꯛꯂꯒ ꯈꯪꯏꯟ ꯏꯟꯊꯣꯛꯈ꯭ꯔꯦ꯫ ꯊꯕꯥꯛ ꯃꯄꯥꯗꯨꯗ ꯃꯈꯨꯠ ꯑꯅꯤ ꯆꯪꯗꯨꯅ ꯐꯤꯔꯦꯞꯄ ꯃꯨꯛꯇꯨꯅ ꯂꯩꯔꯤ꯫ ꯑꯅꯝ ꯑꯣꯟꯊꯣꯛꯅ ꯀꯟꯈ꯭ꯔꯦ ꯃꯁꯤꯃꯁꯨ꯫ ꯆꯩꯗꯨꯅ ꯇꯥꯜꯂꯤ ꯌꯥꯗꯦ, ꯈꯣꯟꯖꯦꯜ ꯇꯞꯊꯔꯒ ꯇꯥꯜꯂꯕꯁꯨ ꯌꯥꯗꯦ, ꯃꯃꯥꯏ ꯑꯣꯟꯊꯣꯛꯅꯁꯨ ꯀꯟꯈ꯭ꯔꯕꯅꯤ꯫ ꯇꯥꯟꯖꯥꯁꯤꯗ ꯃꯆꯦ ꯅꯤꯉꯣꯜ ꯍꯜꯂꯛꯂꯕꯗꯤ ꯍꯥꯏꯅ ꯄꯥꯈꯠꯂꯤꯕ ꯅꯨꯄꯤꯁꯤꯅ ꯊꯨꯅ ꯆꯠꯈꯤꯅꯕ ꯃꯥꯕꯨ ꯌꯥꯅ ꯌꯥꯅꯕ ꯉꯥꯡꯉꯛꯄ ꯅꯨꯡꯁꯤ ꯋꯥꯍꯩ ꯑꯃꯈꯛꯇꯪꯗꯤ ꯇꯥꯔꯒ ꯃꯤꯀꯨꯞꯇꯁꯨ ꯑꯩ ꯃꯥꯡꯈꯤꯒꯦ ꯈꯟꯅ ꯂꯩꯈ꯭ꯔꯕꯅꯤ꯫ ꯃꯆꯦꯒꯤ ꯒꯥꯔꯤ ꯃꯈꯣꯜ ꯇꯥꯔꯛꯄꯗ ꯇꯥꯝꯅꯥ ꯏꯄꯥꯏ ꯀꯥꯈ꯭ꯔꯦ꯫ ꯐꯤꯔꯦꯞꯄ ꯃꯥꯒꯤ ꯃꯃꯥꯡꯗ ꯐꯤꯗ꯭ꯔꯤꯡ ꯐꯤꯗ꯭ꯔꯤꯡ ꯆꯣꯡꯉꯒ ꯑꯉꯥꯡ ꯑꯄꯤꯛꯄ ꯑꯃꯒꯨꯝ ꯃꯤꯍꯨꯜ ꯅꯥꯝꯃ ꯆꯦꯟꯈꯠ, ꯆꯥꯎꯔꯕ ꯈꯣꯟꯖꯦꯜ ꯄꯤꯛꯇ꯭ꯔꯨ ꯄꯤꯛꯁꯤꯟꯅ ꯆꯤꯔꯣꯜ ꯑꯣꯏꯅ ꯁꯣꯔ ꯐꯥꯖꯤꯜꯂꯒ ꯌꯥꯝꯅ ꯑꯊꯨꯕ ꯈꯣꯟꯖꯦꯜꯗ, "ꯏꯆꯦ ꯍꯜꯂꯛꯑꯦ꯫ ꯋꯥ ꯊꯣꯛꯄ ꯇꯥꯔꯦ꯫ ꯆꯠꯈ꯭ꯔꯣ, ꯀꯩꯗꯧꯔꯒꯦ? ꯑꯩꯅ ꯉꯥꯡꯕꯁꯦ ꯑꯝꯇ ꯇꯥꯎ ꯐꯤꯔꯦꯞꯄ꯫ ꯅꯪꯅ ꯁꯤꯗ ꯁꯨꯔ ꯁꯨꯔ ꯂꯩꯕꯒꯤ ꯀꯥꯟꯅꯕ ꯀꯩꯝꯇ ꯂꯩꯔꯣꯏ꯫" ꯅꯆꯦꯅ ꯍꯥꯠꯂꯒ ꯍꯥꯠꯄ꯫ ꯑꯩꯗꯤ ꯅꯪꯅ ꯐꯣꯟ ꯁ꯭ꯋꯤꯆ ꯑꯣꯐ ꯍꯥꯡꯗ꯭ꯔꯤꯐꯥꯎ ꯁꯨꯡꯆꯠ ꯆꯠꯈ꯭ꯔꯔꯣꯏ꯫" ꯇꯥꯝꯅꯥ ꯊꯣꯡꯂꯣꯝꯗ ꯆꯦꯞꯊ ꯆꯦꯞꯊ ꯌꯦꯡꯂꯒ ꯐꯤꯔꯦꯞꯄꯗ ꯑꯣꯟꯁꯤꯜꯂꯛꯏ꯫ "ꯆꯠꯈ꯭ꯔꯣ, ꯋꯥꯊꯣꯛ ꯑꯣꯏꯕ ꯇꯥꯔꯦ, ꯃꯤ ꯁꯤꯟꯅꯕ ꯇꯥꯔꯦ꯫" "ꯐꯣꯟ ꯄꯥꯏꯔꯛꯀꯦ ꯍꯥꯏꯕ꯭ꯔꯥ, ꯅꯠꯇ꯭ꯔꯒ ꯄꯥꯏꯔꯛꯂꯣꯏꯗꯣꯔꯤꯕ꯭ꯔꯥ? ꯑꯩ ꯄꯥꯎꯈꯨꯝ ꯄꯥꯝꯃꯤ, ꯄꯥꯎꯈꯨꯝꯁꯦ ꯇꯥꯗꯅꯗꯤ ꯍꯜꯂꯔꯣꯏ꯫" "ꯑꯩ ꯈꯪꯗꯦ, ꯍꯥꯏꯕ ꯉꯝꯗꯦ꯫" "ꯑꯗꯨꯗꯤ ꯑꯩꯁꯨ ꯈꯣꯡꯐꯝ ꯍꯣꯡꯂꯔꯣꯏ꯫" ꯇꯥꯝꯅꯥ ꯒꯥꯔꯤꯒꯤ ꯊꯣꯡ ꯍꯥꯡꯕ ꯃꯈꯣꯜꯗꯨꯗ, "ꯄꯥꯏꯔꯛꯀꯦ, ꯆꯠꯂꯣ꯫" ꯐꯤꯔꯦꯞꯄ ꯑꯉꯥꯡ ꯃꯆꯥꯒꯨꯝ ꯑꯃꯨꯛꯁꯨ ꯊꯥꯖꯗ, "ꯄꯥꯏꯔꯛꯇ꯭ꯔꯒꯅ ꯀꯝꯗꯧꯕ? ꯋꯥꯁꯛꯎ, ꯑꯩꯒꯤ ꯃꯥꯡꯗ ꯏꯆꯥꯁꯤꯕꯨ ꯄꯜꯂꯒ꯫" ꯍꯥꯏꯅ ꯍꯥꯏꯅ ꯃꯉꯛꯇꯨꯅ ꯇꯥꯝꯅꯥꯒꯤ ꯃꯁꯥ ꯃꯄꯥ ꯑꯣꯏꯔꯞꯅ ꯏꯟꯗꯨꯅ ꯇꯥꯛꯂꯛꯏ꯫ ꯇꯥꯝꯅꯥ ꯃꯥꯗꯤ ꯅꯦꯝꯊꯕ ꯀꯧꯕ ꯂꯩꯇ꯭ꯔꯤ, ꯍꯦꯟꯅ ꯍꯦꯟꯅ ꯏꯄꯥꯏ ꯍꯧꯔꯛꯏ꯫ ꯂꯦꯛꯊꯗꯦ, ꯋꯥꯟꯊꯗꯦ ꯈꯛ ꯉꯥꯏꯔꯕꯅꯤ ꯃꯥ꯫ "ꯁꯣꯏꯗꯅ ꯄꯥꯏꯔꯛꯀꯦ, ꯆꯠꯂꯣ, ꯁꯤꯟꯅꯕ ꯇꯥꯔꯤꯃꯤ꯫" ꯍꯥꯏꯗꯨꯅ ꯇꯥꯝꯅꯥꯅ ꯐꯤꯔꯦꯞꯄꯒꯤ ꯈꯨꯗꯥꯡ ꯆꯤꯡꯗꯨꯅ ꯃꯅꯤꯡ ꯊꯣꯝꯅ ꯄꯨꯔꯛꯄꯗꯣ ꯍꯟꯗꯛꯇꯤ ꯃꯨꯛꯈꯤꯗ꯭ꯔꯦ, ꯃꯇꯨꯡ ꯊꯨꯅ ꯏꯟꯅꯩ꯫ ꯃꯥꯅꯕꯨ ꯃꯥꯡ ꯊꯥꯔꯒ ꯆꯦꯟꯈꯠꯈ꯭ꯔꯒ ꯃꯅꯤꯡ ꯊꯣꯡꯗꯣ ꯃꯥꯅ ꯑꯣꯏꯅ ꯍꯥꯡꯈ꯭ꯔꯦ꯫ ꯌꯦꯅꯈꯥꯔꯣꯝꯗ ꯆꯦꯜꯂꯛꯏ꯫ ꯏꯍꯟ ꯍꯟꯅꯨꯔꯗꯅ ꯑꯉꯥꯡ ꯃꯆꯥꯒꯨꯝ꯫ ꯀꯌꯥꯝ ꯍꯦꯛ ꯂꯦꯝꯖꯗ꯭ꯔꯤꯕ ꯑꯗꯨꯛ ꯆꯣꯞꯄ ꯊꯕꯛꯅꯤ꯫ ꯃꯌꯥꯝꯅ ꯁꯂꯥꯝ ꯀꯣꯠꯇꯦꯗ ꯈꯥꯛ, ꯃꯈꯣꯡꯅ ꯁꯣꯛꯄ ꯈꯨꯔꯨꯝꯗꯦꯗ ꯈꯥꯛ, ꯑꯗꯨꯛ ꯌꯥꯝꯅ ꯏꯀꯥꯏ ꯈꯨꯝꯅꯈ꯭ꯔꯕ ꯃꯤꯁꯛ ꯑꯃꯅꯤ꯫ ꯑꯗꯨꯕꯨ ꯑꯁꯨꯛ ꯌꯥꯝ ꯂꯦꯝꯖꯗꯕ꯫ ꯁꯝꯕꯜ ꯋꯥꯡꯃꯗ ꯂꯧꯕꯨꯛꯅꯤ꯫ ꯁꯝꯕꯜꯗꯨ ꯀꯥꯜꯂꯒ ꯆꯦꯟꯈꯤꯒꯗꯧꯔꯤꯕꯅꯤ꯫ ꯑꯗꯨꯅ ꯐꯤꯔꯦꯞꯄ ꯁꯝꯕꯜꯗꯨ ꯈꯪꯀꯥꯟ ꯀꯥꯟꯊꯣꯛꯈꯤ꯫ ꯋꯥꯡꯃ ꯀꯥꯜꯂꯒ ꯀꯥꯡꯈꯨꯠ ꯀꯨꯠꯊꯕ ꯂꯧꯕꯨꯛ ꯑꯣꯏꯔꯝꯕꯗꯨꯗ ꯃꯈꯣꯡꯗꯨꯁꯨ ꯈꯪꯂꯦꯛ ꯂꯩꯊꯦꯛꯈ꯭ꯔꯦ꯫ ꯃꯈꯣꯜ ꯊꯣꯛꯅ ꯆꯩꯅꯥ ꯈꯥꯡꯂꯗꯤ ꯀꯅꯥ ꯑꯃꯅ ꯇꯥꯈꯤꯅꯤ ꯈꯟ, ꯇꯥꯍꯟꯕ ꯌꯥꯗꯦ ꯍꯥꯏꯕ ꯋꯥꯈꯜꯁꯤꯅ ꯆꯤꯝꯕꯥꯜ ꯃꯈꯣꯜ ꯊꯣꯛꯍꯟꯗꯦ꯫ ꯃꯥꯏꯊꯣꯡꯈꯛ ꯁꯨꯛꯑꯒ ꯈꯥꯡꯈ꯭ꯔꯦ꯫ ꯁꯣꯔꯒ ꯉꯥꯏꯍꯥꯛꯇꯤ ꯈꯪꯅꯤꯡ ꯊꯤꯡꯕꯅꯤ꯫ ꯃꯅꯥꯛ ꯑꯗꯥꯏꯗ ꯂꯩꯔꯝꯕ ꯍꯨꯏꯁꯨ ꯈꯣꯡꯒꯠꯅꯔꯛꯏ꯫ ꯉꯥꯏꯍꯥꯛꯇꯤ ꯉꯥꯎꯏ ꯃꯥ, ꯆꯩꯅꯥ ꯈꯥꯡꯐꯝ ꯈꯪꯗꯕꯅꯤ꯫ ꯃꯀꯣꯛꯇꯣ ꯕꯪ ꯕꯪ ꯁꯥꯒꯠꯂꯛꯏ꯫ ꯀꯣꯏꯌꯦꯡ ꯌꯦꯡꯉꯤ, ꯂꯋꯥꯏꯗ ꯏꯁꯤꯡ ꯊꯥꯅꯤꯡꯃꯟꯕꯅ, ꯂꯋꯥꯏ ꯏꯪꯍꯟꯅꯤꯡꯕꯅ꯫ ꯅꯣꯡꯅ ꯆꯨꯈꯤꯕꯒꯤ ꯂꯧꯕꯨꯛꯀꯤ ꯈꯣꯡꯒꯨꯜꯗ ꯇꯨꯡꯗꯨꯅ ꯂꯩꯔꯤꯕ ꯏꯁꯤꯡꯗꯨꯗꯒꯤ ꯃꯈꯨꯠ ꯑꯅꯤꯅ ꯈꯨꯖꯣꯞ ꯑꯃ ꯌꯥꯔꯒ ꯃꯀꯣꯛꯇ ꯊꯛ ꯍꯦꯛ ꯍꯩꯖꯤꯜꯂꯤ꯫ ꯈꯤꯇꯪ ꯍꯦꯛ ꯁꯣꯔ ꯍꯣꯜꯂꯛꯏ꯫ ꯁꯣꯔ ꯑꯃ ꯐꯨꯛ ꯀꯥꯝꯊꯣꯛꯂꯒ ꯆꯩꯅꯥ ꯈꯥꯡꯕ ꯑꯣꯏꯅ, "ꯑꯁ" ꯍꯥꯏꯔꯒ ꯃꯆꯤꯟ ꯑꯃꯨꯛ ꯆꯤꯡꯈꯠꯂꯒ ꯈꯥꯡꯉꯤ꯫ ꯁꯦꯛꯂꯤ ꯁꯦꯛꯂꯤ ꯆꯪ ꯆꯤꯡꯕꯩ ꯃꯈꯣꯡꯗꯨ ꯅꯝꯗꯨꯅ ꯊꯥꯡꯂꯒ ꯂꯥꯛꯂꯦ꯫ ꯂꯧꯕꯨꯛꯇꯒꯤ ꯐꯥꯎꯒꯠꯂꯛꯇꯨꯅ ꯃꯥꯅ ꯈꯥꯝꯂꯝꯕ ꯀꯥꯔ ꯑꯗꯨꯒꯤ ꯃꯅꯥꯛꯇ ꯑꯃꯨꯛ ꯆꯪꯁꯤꯜꯂꯛꯂꯦ꯫ ꯒꯥꯔꯤꯒꯤ ꯊꯣꯡꯗꯣ ꯍꯥꯡꯗꯣꯛꯂꯒ ꯀꯥꯈꯠꯂꯛꯏ꯫ ꯋꯥꯏ ꯁꯪꯕꯒꯤ ꯁꯣꯔ ꯑꯃ ꯍꯦꯛ ꯍꯣꯟꯗꯣꯔꯛꯏ ꯍꯧꯖꯤꯛꯇꯗ꯫ ꯅꯦ ꯇꯥꯏ ꯃꯁꯥꯗꯣ꯫ ꯃꯈꯣꯡꯗꯨ ꯃꯈꯨꯠ ꯑꯅꯤꯅ ꯃꯨꯛꯇꯨꯅ ꯁꯧꯔꯒ ꯍꯦꯛ ꯊꯥꯡꯗꯣꯛꯏ꯫ ꯒꯥꯔꯤꯗ ꯌꯥꯎꯔꯤꯕ ꯏꯁꯤꯡ ꯕꯣꯇꯜꯗꯣ ꯃꯈꯨꯝ ꯍꯥꯡꯕꯒ ꯇꯪꯈꯥꯏ ꯑꯃ ꯊꯛꯏ꯫ ꯀꯣꯛꯇ꯭ꯔꯤꯕ ꯆꯩꯅꯥꯗꯣ ꯈꯔꯇ ꯑꯣꯏꯔꯕꯁꯨ ꯈꯥꯡꯕ ꯉꯝꯂꯗꯤ ꯍꯥꯏꯅ꯫ ꯍꯨꯃꯥꯡ ꯀꯥꯔꯤꯕ ꯃꯃꯥꯏꯗꯣ ꯑꯉꯧꯕ ꯃꯆꯨꯒꯤ ꯔꯨꯃꯥꯜꯗꯨꯅ ꯄꯨꯜꯂꯞ ꯍꯦꯛ ꯅꯨꯔꯥ ꯅꯥꯟꯕꯒꯨꯝꯅ ꯇꯛꯈꯠꯂꯒ ꯇꯩꯊꯣꯛꯈꯤ꯫ ꯐꯤꯕꯝꯗꯨꯗ ꯈꯪꯉꯦ, ꯃꯍꯥꯛꯀꯤ ꯃꯈꯣꯡꯁꯦ ꯁꯣꯏꯗꯅ ꯁꯤꯡꯂꯤ ꯂꯣꯟꯁꯤꯟꯅ ꯐꯤꯕꯒꯨꯝꯕ ꯌꯥꯎꯔꯝꯂꯅꯤ꯫ ꯌꯥꯝꯅ ꯊꯨꯅ ꯇ꯭ꯔꯤꯠꯃꯦꯟ ꯇꯧꯔꯨꯗ꯭ꯔꯗꯤ ꯆꯩꯅꯥꯁꯦ ꯈꯥꯡꯕ ꯁꯨꯡꯉꯝ ꯍꯦꯛ ꯉꯝꯒꯗꯧꯕ ꯃꯥꯟꯗ꯭ꯔꯦ꯫ ꯈꯜꯂꯛꯄꯒ ꯁ꯭ꯇꯥꯔꯤꯡ ꯄꯥꯏꯈ꯭ꯔꯦ꯫ ꯊꯣꯡꯒꯥꯜ ꯑꯅꯤꯃꯨꯛ ꯀꯥꯜꯂꯒ ꯂꯥꯞꯅ ꯎꯔꯤꯕ ꯊꯣꯡꯒꯥꯜꯗꯨꯗ ꯑꯃꯨꯛꯁꯨ ꯍꯟꯗꯨꯅ ꯌꯦꯡꯗ ꯌꯥꯗꯕꯒꯨꯝ ꯌꯦꯡꯂꯝꯃꯤ꯫ ꯑꯗꯩ ꯃꯃꯥꯏ ꯂꯩꯔꯒ ꯊꯧꯔꯛꯂꯦ꯫ ꯂꯝꯕꯤꯗ ꯂꯥꯛꯅ ꯂꯥꯛꯅ ꯄꯤꯕꯥꯗ ꯐꯣꯟ ꯇꯧꯏ꯫ "ꯅꯪ ꯀꯗꯥꯏ ꯂꯩꯒꯦ? ꯍꯣꯁꯄꯤꯇꯥꯜꯗ ꯂꯩꯕ꯭ꯔꯥ?" "ꯍꯜꯂꯛꯑꯦꯗ, ꯌꯨꯝꯗ ꯏꯃꯥꯒꯤ ꯃꯤꯆꯩ ꯈꯔ ꯀꯟꯅ ꯇꯥꯔꯤ꯫ ꯅꯪꯅ ꯌꯨ ꯊꯛꯑꯒ ꯅꯪ ꯁꯪꯉꯨꯕꯒꯤ ꯁꯟꯇ꯭ꯔꯤ ꯇꯥꯔꯨꯗꯅ ꯌꯨꯝꯗ ꯊꯦꯡꯅ ꯍꯟꯖꯤꯜꯂꯛꯄꯒꯤ꯫ ꯑꯣꯟꯊꯣꯛ ꯀꯨꯏꯅꯁꯨ ꯆꯩꯈ꯭ꯔꯦꯗ, ꯏꯃꯥꯗꯨꯁꯨ ꯍꯥꯛꯃꯜꯂꯤ꯫ ꯑꯗꯣ ꯑꯩ ꯉꯥꯛꯇꯪ ꯍꯥꯏꯖꯤꯜꯂꯛꯀꯦ, ꯈꯣꯡꯁꯦ ꯂꯩꯊꯦꯛꯈ꯭ꯔꯕ, ꯂꯦꯡꯕ ꯑꯣꯠꯄꯒ ꯉꯝꯈꯤꯗ꯭ꯔꯦ꯫" ꯁꯪ ꯁꯪꯗꯨꯅ ꯉꯥꯡꯉꯛꯄꯗꯨꯗ ꯐꯥꯎꯔꯝꯗꯕ ꯆꯩꯅꯥꯗꯣ ꯈꯪꯕꯒꯨꯝꯅ, ꯑꯗꯨꯕꯨ ꯇꯥꯟꯖꯥ ꯏꯆꯥ ꯆꯥꯗ꯭ꯔꯕꯁꯨ ꯆꯩꯍꯧꯔꯒꯦ ꯃꯇꯥꯒꯨꯝ꯫ "ꯈꯔ ꯇꯣꯏꯅ ꯇꯤꯛꯎ, ꯕꯦꯟꯗꯔꯗ ꯆꯪꯒꯦ ꯍꯥꯏꯔꯛꯇꯅꯕ꯫ ꯂꯥꯛꯑꯣ, ꯂꯥꯛꯑꯣ, ꯊꯧꯖꯤꯜꯂꯣ꯫ ꯑꯩꯅ ꯍꯦꯛ ꯈꯔ ꯈꯔ ꯊꯨꯗꯦꯛꯄ ꯍꯥꯏꯗꯨꯅꯤ꯫ ꯄꯦꯟ ꯀꯤꯂꯔꯒ ꯂꯩꯔꯗꯤ ꯏꯁꯤꯡ ꯒ꯭ꯂꯥꯁ ꯑꯃꯒ ꯔꯦꯗꯤꯗ ꯂꯩꯔꯝꯃꯨ꯫ ꯁꯥꯊꯤꯅ ꯅꯥꯔꯦ ꯁꯤꯃꯗꯤ꯫ ꯑꯩ ꯐꯥꯔꯃꯥꯁꯤ ꯀꯨꯝꯕꯒ ꯉꯝꯃꯔꯣꯏ꯫ ꯄꯨꯔꯥ ꯐꯣꯔꯁꯇꯅꯤ ꯒꯥꯔꯤꯒ ꯊꯧꯔ ꯂꯥꯛꯏꯁꯦ꯫ ꯂꯥꯛꯑꯣ, ꯂꯥꯛꯑꯣ꯫ ꯇꯤꯜꯍꯥꯠ ꯊꯛꯑꯁꯨ ꯐꯕꯅꯤ꯫ ꯏꯃꯥꯅ ꯇꯤꯂꯥꯏꯈꯨꯝꯕꯤ ꯍꯥꯠꯅꯕꯅꯦ ꯂꯩꯔꯛꯄ ꯇꯪꯈꯥꯏꯃꯨꯛ ꯌꯥꯎꯔꯤ꯫ ꯑꯁ, ꯇꯥꯟꯖꯥꯁꯤꯗ꯫ ꯐꯥꯒꯤ ꯇꯧꯕꯅꯤꯍꯦ꯫ ꯂꯥꯛꯑꯣ, ꯑꯩ ꯉꯥꯏꯔꯝꯃꯒꯦ꯫" ꯁꯣꯝꯗ ꯇꯥꯝꯅ ꯃꯁꯥꯗ ꯏꯐꯤꯡ ꯍꯦꯛ ꯐꯤꯡꯅ ꯃꯃꯥꯏ ꯃꯃꯤꯠ ꯏꯄꯣꯝ ꯄꯣꯝꯂꯒ ꯃꯆꯦꯒꯤ ꯃꯤꯠꯌꯦꯡꯗꯒꯤ ꯀꯣꯏꯊꯩ ꯊꯩꯔꯒ ꯂꯣꯠꯅꯕ ꯇꯧꯔꯤꯗꯨꯗ ꯅꯤꯉꯣꯜꯁꯨ ꯆꯤꯡꯅꯕꯅꯤꯅ ꯇꯥꯝꯅꯥꯒꯤ ꯃꯇꯨꯡ ꯏꯟꯅꯔꯛꯏ꯫ ꯐꯤꯒ ꯍꯣꯡꯗꯦ꯫ "ꯀꯅꯥ ꯂꯥꯛꯑꯝꯒꯦ?" "ꯀꯅꯥꯁꯨ ꯂꯥꯛꯑꯝꯗꯦꯅ, ꯀꯅꯥꯝ ꯂꯥꯛꯇꯤꯌꯦ꯫ ꯀꯩꯒꯤꯅꯣ ꯏꯆꯦ?" "ꯌꯥꯗꯦ, ꯅꯪꯒꯤ ꯅꯃꯥꯏꯗꯣ ꯍꯨꯔꯥꯟꯕ ꯊꯕꯛ ꯑꯃ ꯇꯧꯔꯦ꯫" ꯇꯥꯝꯅꯥ ꯍꯩꯅ ꯈꯨꯝꯃꯛꯏ꯫ "ꯑꯩꯅ ꯍꯨꯔꯥꯟꯕ ꯊꯕꯛ ꯍꯥꯏꯕꯕꯨ ꯏꯆꯦꯅ ꯁꯨꯛꯈꯟ ꯈꯟꯒꯅꯨ ꯍꯥꯏꯕ꯫ ꯃꯥꯒꯤ ꯋꯥꯈꯜꯁꯤꯃꯗꯤ ꯈꯜꯂꯒ ꯑꯩ ꯉꯥꯏꯍꯥꯛ ꯀꯞꯄꯨꯔꯦ꯫ ꯁꯤ ꯃꯉꯥꯏ, ꯑꯇꯣꯞꯄ ꯑꯩ ꯑꯣꯏꯗꯕ ꯑꯝꯇ ꯇꯧꯗꯦ꯫" ꯅꯤꯉꯣꯜ ꯃꯈꯥ ꯇꯥꯔꯛꯈꯤꯗ꯭ꯔꯦ꯫ "ꯂꯥꯛꯑꯣꯅꯦ, ꯏꯆꯦꯒ ꯋꯥꯔꯤ ꯑꯝꯇ ꯁꯥꯁꯦ꯫ ꯏꯆꯦ ꯐꯤꯁꯨ ꯍꯣꯡꯒꯦ꯫" ꯍꯥꯏꯗꯨꯅ ꯅꯤꯉꯣꯜꯒ ꯄꯨꯟꯅ ꯅꯤꯉꯣꯜꯅ ꯇꯨꯝꯂꯤꯕ ꯀꯥ ꯃꯅꯨꯡꯗ ꯆꯪꯂꯛꯏ꯫ ꯇꯥꯝꯅꯥꯁꯨ ꯃꯆꯦꯒꯤ ꯐꯃꯨꯡ ꯃꯆꯤ ꯈꯨꯌꯥ ꯑꯣꯏꯔꯞꯅ ꯐꯝꯃꯤ꯫ ꯃꯆꯦꯅ ꯐꯤ ꯍꯣꯡꯂꯤ꯫ ꯐꯤ ꯍꯣꯡꯕ ꯂꯣꯏꯔꯒ ꯇꯥꯝꯅꯥꯏ ꯃꯅꯥꯛꯇ ꯂꯥꯛꯏ, ꯐꯝꯃꯛꯏ꯫ "ꯑꯩꯒꯤ ꯁꯨꯇꯤ ꯃꯇꯝꯁꯨ ꯂꯣꯏꯔꯦ꯫ ꯑꯩꯒ ꯂꯣꯏꯅꯔꯒ ꯅꯪ, ꯕꯥꯆꯧꯅꯦ, ꯃꯥꯕꯣꯛꯀ ꯑꯩꯈꯣꯏ ꯄꯨꯟꯅ ꯂꯩꯔꯨꯔꯁꯤꯗꯅ꯫" ꯃꯇꯣꯝꯇ ꯑꯃꯨꯛ, "ꯑꯁ, ꯏꯃꯥꯆꯥꯅ ꯑꯃꯨꯛ ꯀꯅꯥꯅ ꯌꯦꯡꯁꯤꯜꯍꯧꯕ? ꯅꯪ ꯅꯇꯣꯝꯇ ꯁꯤꯗ ꯊꯅꯝꯕꯁꯨ ꯌꯥꯔꯣꯏ꯫ ꯑꯗꯨꯅꯗꯤ ꯑꯩꯁꯨ ꯁꯤꯗ ꯊꯕꯛ ꯑꯃ ꯊꯤꯔꯒ ꯂꯩꯕꯅ ꯐꯗꯧ ꯃꯥꯟꯁꯤꯜꯂꯛꯑꯦ꯫" "ꯏꯆꯦ, ꯏꯆꯦꯅ ꯑꯩꯒꯤꯁꯨ ꯋꯥꯏ꯫ ꯑꯗꯨꯕꯨ ꯏꯆꯦ, ꯑꯁꯣꯝꯗꯁꯨ ꯂꯩꯐꯝ ꯂꯩꯇꯦ꯫ ꯃꯥꯆꯧꯒ ꯃꯥꯕꯣꯛꯀ ꯅꯣꯏꯒꯤ ꯌꯨꯝ ꯃꯆꯥꯗꯨꯗ ꯑꯩꯒꯤ ꯂꯩꯐꯝꯁꯨ ꯂꯩꯇꯦ꯫ ꯑꯗꯨꯏꯁꯨ ꯃꯊꯛꯇ ꯏꯃꯥꯁꯨ ꯅꯥꯔꯒ ꯁꯤꯗ ꯂꯩꯔꯤ꯫ ꯏꯆꯦ, ꯏꯆꯦꯅ ꯁꯤꯗ ꯊꯕꯛ ꯇꯧꯔꯁꯨ ꯇꯣꯂꯣꯞ ꯌꯥꯝ ꯄꯤꯛꯏ꯫ ꯃꯥꯕꯣꯛꯀ ꯕꯥꯆꯧꯒꯁꯨ ꯑꯃꯨꯛꯁꯨ ꯁꯤꯗ ꯁꯨꯝ ꯂꯩꯕꯗꯣ ꯌꯥꯔꯣꯏ꯫" "ꯌꯥꯔꯣꯏ ꯍꯥꯏꯗꯅꯕꯨ ꯅꯪ ꯅꯇꯣꯝꯇ ꯊꯥꯗꯣꯛꯑꯝꯕ ꯌꯥꯔꯤꯕ꯭ꯔꯥ? ꯅꯪ ꯑꯩ ꯄꯨꯟꯅ ꯁꯦꯜ ꯇꯥꯜꯂꯒꯅꯦ, ꯏꯃꯥꯆꯥꯒꯤ ꯆꯥꯔꯖꯁꯦ ꯍꯨꯟꯕ ꯉꯝꯅꯕ ꯍꯣꯠꯅꯕ ꯇꯥꯔꯦꯗꯅ꯫ ꯑꯗꯨꯒ ꯑꯃꯅ꯫" ꯑꯃꯅ ꯍꯥꯏꯔꯒ ꯍꯣꯡꯈꯤꯕ ꯁꯛꯇꯝꯁꯤꯗ ꯇꯥꯝꯅꯥꯁꯨ ꯃꯥꯒꯤ ꯃꯔꯝꯒꯤ ꯃꯈꯥ ꯇꯥꯔꯛꯂꯅꯤ ꯍꯥꯏꯕꯁꯤꯃꯗꯤ ꯎꯈ꯭ꯔꯦ꯫ ꯃꯃꯤꯠ ꯈꯔ ꯁꯪꯇ꯭ꯔꯤꯛ ꯃꯆꯦꯅ ꯍꯥꯏꯔꯛꯀꯗꯧꯔꯤꯕ ꯋꯥꯗꯣ ꯉꯥꯏꯔꯒ ꯂꯩꯈ꯭ꯔꯦ꯫ "ꯅꯪꯁꯦ ꯑꯣꯟꯊꯣꯛꯅꯁꯨ ꯄꯪꯉꯤꯗ꯫ ꯊꯣꯏꯒ ꯇꯥꯟꯅꯔꯒ ꯑꯉꯥꯡꯗꯨꯒꯤ ꯃꯇꯥꯡꯗ ꯋꯥꯔꯤ ꯑꯃꯁꯨ ꯈꯟꯅꯕ ꯆꯨꯝꯒꯅꯤ꯫ ꯑꯉꯥꯡꯁꯦ ꯃꯣꯏꯅ ꯄꯥꯝꯗꯕꯁꯨ ꯃꯥꯜꯂꯦ꯫ ꯃꯥꯒꯤ ꯃꯔꯝꯗ ꯋꯥꯍꯩ ꯑꯃ ꯌꯨꯝꯁꯤꯗ ꯀꯅꯥꯝꯇꯅ ꯂꯥꯛꯇꯨꯅ ꯍꯥꯏꯔꯗꯦ꯫ ꯃꯃꯥ ꯑꯣꯏꯒꯗꯧꯔꯤꯕꯗꯨꯅꯁꯨ, ꯑꯗꯨꯒ ꯏꯃꯨꯡꯒꯤ ꯑꯍꯜꯁꯤꯡꯅꯁꯨ꯫ ꯃꯁꯤꯅ ꯇꯥꯛꯄꯗꯤ ꯅꯪꯒ ꯃꯔꯤ ꯂꯩꯅꯕ ꯊꯕꯛ ꯑꯝꯇ ꯃꯈꯣꯏꯅ ꯄꯥꯝꯗ꯭ꯔꯦ ꯍꯥꯏꯕꯁꯤꯅꯤ꯫ ꯁꯤꯅ ꯑꯃꯨꯛ ꯀꯝꯗꯧꯕ?" "ꯑꯩ ꯋꯥꯁꯦ ꯅꯪꯒꯗꯤ ꯈꯟꯅꯅꯤꯡꯗꯕꯅꯤ꯫ ꯅꯪꯒ ꯈꯟꯅꯗ꯭ꯔꯒꯅ ꯀꯅꯥꯒ ꯑꯃꯨꯛ ꯈꯟꯅꯗꯣꯏꯕ? ꯃꯣꯏꯅ ꯑꯉꯥꯡꯁꯦ ꯂꯧꯕ ꯂꯥꯛꯇ꯭ꯔꯦꯅ ꯈꯜꯂꯣ, ꯅꯪꯉꯣꯟꯗ ꯑꯃꯨꯛ ꯆꯌꯦꯠꯅꯗꯧꯔꯤꯕꯅꯤ, ꯑꯉꯥꯡꯁꯦ ꯑꯃꯨꯛ ꯌꯥꯎꯁꯜꯂꯛꯑꯗꯤ꯫ ꯑꯗꯨꯕꯨ ꯋꯥꯍꯩ ꯑꯃꯗꯤ ꯇꯥꯟꯅꯗꯕ ꯌꯥꯔꯣꯏ꯫ ꯅꯪꯁꯦ ꯐꯨꯅꯤꯡꯃꯟꯕꯅꯗꯤ ꯈꯨꯠꯁꯦ ꯃꯔꯦꯡ ꯃꯔꯦꯡ ꯆꯠꯂꯕꯅꯤꯀꯣ꯫ ꯑꯩ ꯈꯥ ꯆꯤꯛꯂꯒ ꯈꯥꯡꯉꯕꯅꯤ꯫ ꯅꯪꯅ ꯅꯁꯥ ꯅꯇꯣꯝꯇ ꯂꯧꯔꯝꯃꯤꯕ ꯐꯤꯔꯦꯞ ꯃꯌꯥꯝꯁꯦ ꯀꯩꯅꯣ ꯍꯥꯏꯕꯅꯤ? ꯅꯪꯁꯨ ꯅꯇꯣꯝꯇ ꯉꯥꯏꯕꯒꯤ ꯇꯧꯐꯝ ꯈꯪꯗꯕꯅꯤ꯫ ꯑꯩꯈꯣꯏꯅꯁꯨ ꯄꯥꯎ ꯐꯥꯎꯔꯛꯎꯗꯕꯅ ꯂꯣꯏꯅ ꯍꯦꯛ ꯅꯪꯁꯦ ꯃꯥꯡꯍꯟꯕ ꯑꯣꯏꯅ ꯊꯣꯛꯏ꯫ ꯀꯔꯤꯝꯇ ꯋꯥꯠꯅꯗꯕ ꯃꯁꯦꯜ ꯉꯥꯛꯇ ꯑꯣꯏꯔꯝꯂꯗꯤ ꯑꯁꯨꯝꯅꯁꯨ ꯇꯧꯔꯝꯂꯣꯏ꯫ ꯑꯩꯈꯣꯏꯅꯁꯨ ꯅꯣꯏꯕꯨ ꯉꯥꯛ ꯂꯩꯇꯅ ꯌꯦꯡꯁꯤꯜꯂꯝꯒꯅꯤ꯫" "ꯏꯆꯦ, ꯂꯥꯏꯕꯛꯇ ꯁꯨꯝ ꯊꯣꯛꯎ ꯇꯝꯂꯝꯕꯅꯅꯦ꯫ ꯀꯩꯁꯨ ꯈꯜꯂꯔꯣꯏꯁꯤꯗ, ꯌꯥꯅ ꯌꯥꯅꯕ ꯍꯤꯡꯂꯁꯦ꯫ ꯅꯪꯁꯨ ꯍꯌꯦꯡꯗꯒꯤꯗꯤꯅꯦ ꯊꯕꯛꯀ ꯆꯠꯄ ꯍꯧꯔꯅꯤ ꯍꯥꯏꯕ ꯇꯥꯏꯅꯦ꯫ ꯅꯪꯒꯤ ꯁꯦꯠꯅ ꯆꯥꯅꯕꯗꯣ ꯏꯆꯦ ꯑꯥꯏꯔꯟ ꯇꯛꯄꯤꯔꯝꯃꯒꯦ, ꯆꯠꯂꯣ ꯂꯧꯔꯣ꯫" "ꯌꯥꯅꯤꯗ ꯏꯆꯦ, ꯁꯨꯝ ꯇꯛꯆꯒꯦ꯫ ꯈꯣꯡꯒ꯭ꯔꯥꯎ ꯑꯃꯒ ꯐꯨꯔꯤꯠ ꯑꯃꯈꯛꯅꯤ꯫ ꯍꯣꯔꯦꯟ ꯅꯨꯃꯤꯗꯥꯡ ꯆꯥꯛ ꯇꯣꯛꯂꯒ ꯑꯩ ꯑꯗꯨꯝ ꯇꯛꯑꯒꯦ꯫" "ꯍꯣꯏꯅꯦ, ꯑꯃꯈꯛꯇꯨꯅꯤ ꯑꯩꯅ ꯇꯛꯄꯤꯒꯦ ꯍꯥꯏꯔꯤꯁꯦ꯫ ꯆꯠꯂꯣ, ꯀꯣꯛ ꯂꯧꯔꯨꯔꯣ, ꯁꯤꯃꯁꯤꯗꯤ ꯑꯩ ꯇꯧꯕꯤꯔꯒꯦ" ꯍꯥꯏꯗꯨꯅ ꯃꯅꯥꯎꯅꯨꯄꯤꯗ ꯏꯟꯈꯠꯂꯤ꯫ ꯇꯥꯝꯅꯥꯁꯨ ꯍꯧꯒꯠꯂꯒ ꯀꯥꯗꯨꯗꯒꯤ ꯊꯣꯛꯈ꯭ꯔꯦ꯫ ꯃꯅꯥꯎꯅꯨꯄꯤꯅ ꯃꯣꯜꯂꯤ ꯃꯣꯜꯂꯤ ꯏꯄꯛ ꯄꯛꯁꯤꯟꯅ ꯆꯠꯈꯤꯕꯗꯨ ꯎꯔꯒ ꯃꯥꯁꯨ ꯌꯦꯡꯍꯧꯏ ꯏꯅꯨꯡ ꯅꯨꯡꯁꯤꯅ꯫ ꯅꯨꯃꯤꯠꯇꯨꯗ, ꯂꯨꯍꯣꯡꯕ ꯅꯨꯃꯤꯠꯇꯨꯗꯗꯤ ꯀꯌꯥꯗ ꯃꯥꯏꯊꯣꯡ ꯃꯀꯥ ꯂꯥꯝꯅ ꯂꯦꯡꯖꯈꯤꯕ ꯀꯨꯟꯗꯣ ꯄꯔꯦꯡꯅꯣ꯫ ꯑꯗꯨꯒ ꯉꯁꯤꯅ ꯈꯨꯔꯧ ꯊꯥꯡꯕ ꯊꯧꯔꯤ ꯑꯃꯒꯨꯝꯅ ꯆꯔꯛ ꯆꯍꯤꯡꯅꯗꯨꯅ ꯍꯤꯡꯂꯦ꯫ ꯄꯨꯡ ꯑꯣꯟ ꯍꯦꯛ ꯑꯣꯟꯈ꯭ꯔꯦ, ꯈꯟꯅ ꯅꯤꯡꯉꯝꯗꯕ ꯐꯥꯎꯏ꯫ ꯃꯔꯥꯏꯕꯛ ꯐꯈ꯭ꯔꯦ ꯍꯔꯥꯎꯖꯔꯨꯕ, ꯑꯗꯨꯕꯨ ꯂꯥꯏꯕꯛ ꯊꯤꯕꯤ ꯇꯥꯍꯧꯔꯦ꯫ ꯂꯥꯏꯔꯕꯅ ꯃꯔꯝ ꯑꯣꯏꯔꯒ ꯃꯥꯒꯤ ꯃꯥꯒꯤ ꯉꯝꯅꯕ ꯌꯨꯝ ꯑꯃꯃꯝ ꯄꯥꯟꯅꯈꯤꯕꯅ ꯏꯃꯨꯡ ꯑꯅꯤꯁꯨ ꯑꯣꯟꯊꯣꯛꯅ ꯂꯥꯞꯅ ꯂꯩꯈ꯭ꯔꯕꯅꯤ꯫ ꯇꯥꯝꯅꯥꯅ ꯍꯜꯂꯛꯇꯨꯅ ꯂꯩꯔꯦ ꯄꯥꯎ ꯇꯥꯔ ꯐꯥꯎꯕ ꯅꯣꯡꯃꯗ ꯆꯠꯂꯒ ꯍꯪꯂꯨꯕ ꯉꯝꯈꯤꯗ꯭ꯔꯦ꯫ ꯉꯁꯤꯅ ꯃꯇꯣꯝꯇ ꯀꯌꯥꯝ ꯋꯥꯅ ꯂꯩꯔꯝꯂꯕ꯫ ꯁꯣꯝꯗꯅ ꯐꯤꯔꯦꯞꯄꯒꯤ ꯃꯈꯣꯡꯗꯣ ꯇ꯭ꯔꯤꯠꯃꯦꯟ ꯇꯧꯔꯝꯃꯤ꯫ ꯁꯤꯡꯂꯤ ꯊꯨꯞꯄ ꯑꯣꯏꯔꯝꯃꯤ꯫ ꯀꯌꯥ ꯂꯨꯕꯗꯤ ꯑꯣꯏꯈꯤꯗ꯭ꯔꯦ꯫ ꯄꯦꯟꯀꯤꯂꯔꯁꯦ ꯅꯣꯡꯃꯗ ꯑꯃꯨꯛꯈꯛ ꯆꯥꯎ꯫ ꯑꯗꯨꯒꯅꯦ, ꯆꯥꯕ ꯃꯇꯝꯗ ꯑꯣꯅꯤꯡꯕ ꯀꯩꯀꯩ ꯐꯥꯎꯔꯛꯑꯒꯗꯤ ꯃꯈꯥ ꯇꯥꯅ ꯆꯥꯔꯨꯅꯨꯀꯣ꯫ ꯀꯩꯒꯤ? ꯄꯤꯕꯥ ꯂꯛꯅꯩ ꯁꯨꯡꯅꯣꯛ ꯅꯣꯛꯇ꯫ ꯄ꯭ꯔꯦꯒꯅꯦꯟ ꯑꯣꯏꯔꯗꯤ ꯒꯨꯂꯤ ꯆꯥꯕ ꯐꯠꯇꯦ꯫ ꯅꯃꯥꯏꯗꯨꯗ ꯀꯤꯟꯅ ꯆꯣꯛ ꯆꯣꯛ ꯊꯤꯟꯗꯠꯂꯛꯀꯅꯤ, ꯁꯦꯔꯥꯟ ꯇꯨꯔꯥꯟꯒ꯫ ꯍꯤꯗꯥꯛ ꯑꯃ ꯆꯥꯕꯗ ꯇꯣꯉꯥꯟꯕ ꯁꯤꯝꯇꯣꯝ ꯑꯃ ꯂꯥꯛꯂꯗꯤ ꯍꯤꯗꯥꯛꯇꯨ ꯆꯥꯟꯅꯗ꯭ꯔꯕꯅꯤ꯫ ꯑꯁꯤꯐꯥꯎ ꯈꯪꯗꯦ꯫ ꯗꯣꯛꯇꯔ ꯑꯣꯏꯔꯒ ꯄꯦꯁꯦꯟꯒ ꯆꯥꯟꯅꯕ ꯍꯤꯗꯥꯛꯁꯨ ꯈꯪꯕ ꯉꯝꯗꯕ ꯅꯪꯁꯦ ꯀꯃꯥꯏꯅ ꯗꯣꯛꯇꯔ ꯑꯣꯏꯔꯛꯏꯕ? ꯑꯋꯥꯏꯕ ꯁꯥꯔꯇꯤꯐꯤꯀꯦꯠ ꯑꯃ ꯄꯥꯏꯔꯒ ꯒꯨꯒꯜꯗꯩ ꯁꯔꯆ ꯇꯧꯔꯒ ꯍꯤꯗꯥꯛ ꯊꯥꯕ ꯌꯥꯝ ꯃꯥꯜꯂꯛꯑꯦ꯫ ꯅꯣꯏꯅ ꯄꯥꯝꯃꯤꯁꯦ ꯗꯣꯛꯇꯔꯅ ꯇꯦꯕ꯭ꯂꯦꯠ ꯑꯃ ꯁꯠꯀ ꯄꯤꯕꯗ, ꯁꯠ ꯆꯥꯁꯤꯟꯕꯗ ꯑꯅꯥꯕꯒꯁꯦ ꯄꯨꯡ ꯐ ꯍꯦꯛ ꯐꯈꯤꯕꯗꯨꯔꯥ? ꯑꯗꯨꯗꯤ ꯃꯍꯥꯗꯦꯕ ꯀ꯭ꯔꯤꯁꯅ, ꯄ꯭ꯔꯚꯨ ꯖꯤꯁꯁꯅ ꯐꯥꯎ ꯉꯝꯃꯣꯏ꯫ ꯃꯔꯩꯒ ꯇꯨꯔꯩꯒ ꯄꯥꯛ ꯂꯥꯎ ꯊꯥꯖꯤꯜꯂꯛꯑꯗꯤ ꯁꯤꯡꯂꯤꯒ ꯂꯣꯏ ꯇꯠꯀꯅꯤ ꯍꯧꯖꯤꯛ꯫ ꯅꯪꯅ ꯄꯥꯏꯔꯤꯕ ꯁꯤꯟꯐꯝꯁꯦ ꯄꯨꯂꯤꯁ ꯅꯠꯇꯦ, ꯗꯣꯛꯇꯔꯅꯦ꯫ ꯅꯪꯉꯣꯟꯗ ꯃꯇꯨꯡ ꯃꯅꯥꯎꯒ ꯌꯦꯡꯍꯟꯕ ꯌꯥꯕ ꯅꯠꯇꯦ꯫ ꯑꯇꯣꯞꯄ ꯑꯝꯗ ꯑꯣꯏꯅ ꯀꯟꯇꯦꯛ ꯇꯧꯔꯅꯤ꯫ ꯊꯤꯟꯗꯠꯀꯦꯒ ꯁꯨꯗꯠꯀꯦꯒ ꯊꯥꯗꯠꯀꯦꯒ꯫ ꯍꯣꯏ, ꯍꯣꯏ, ꯁꯤꯡꯂꯤ ꯊꯨꯞꯄꯦꯅ ꯗꯣꯛꯇꯔ ꯕꯤꯂꯥꯁꯤꯅꯤꯗ ꯍꯦꯛ ꯆꯠꯂꯝꯃꯣ꯫ ꯅꯪꯅꯗꯤ ꯂꯥꯏꯟꯗꯣ ꯌꯥꯝ ꯈꯪꯕꯅꯤꯅ꯫ ꯅꯨꯡꯉꯥꯏꯈꯤꯗ꯭ꯔꯦꯗ ꯋꯥꯊꯤꯁꯦ꯫ ꯑꯩ ꯌꯨꯝ ꯐꯥꯎ ꯊꯤꯜꯂꯝꯃꯣ, ꯒꯥꯔꯤ ꯊꯧꯕ ꯉꯝꯗꯧ ꯃꯥꯟꯗ꯭ꯔꯦ꯫ ꯅꯨꯄꯤ ꯃꯅꯥꯛꯇꯤ ꯍꯨꯔꯥꯟꯕ ꯐꯥꯔꯅꯤꯅ ꯀꯤꯔꯒ ꯁꯤ ꯇꯥꯟ ꯂꯥꯛꯄꯗꯤ ꯉꯝꯃꯤꯅꯤꯅꯦ ꯍꯥ? ꯈꯣꯡ ꯇꯦꯛꯆꯔꯁꯨ ꯌꯥꯅꯆꯦ ꯑꯃꯗꯤ ꯏꯅꯈ꯭ꯔꯦ꯫ ꯀꯔꯝꯕ ꯌꯥꯅꯆꯦ? ꯐꯣꯟ ꯄꯥꯏꯔꯛꯀꯦ ꯍꯥꯏꯍꯧꯔꯦ꯫ ꯄꯤꯕꯥ ꯑꯃꯨꯛꯁꯨ ꯂꯛꯅꯩ꯫ ꯑꯗꯨꯗꯤ ꯅꯪꯅ ꯊꯨꯅ ꯆꯠꯈꯤꯅꯕ ꯍꯥꯏꯖꯤꯟꯕ ꯑꯣꯏꯔꯝꯒꯅꯤ꯫ ꯍꯣꯔꯦꯟ ꯄꯥꯏꯔꯛꯄ꯭ꯔꯥ ꯌꯦꯡꯉꯨ꯫ ꯁꯣꯏꯗꯅ ꯌꯥꯝ ꯄꯥꯏꯕꯤꯔꯛꯑꯅꯤ꯫ ꯐꯣꯟ ꯄꯥꯏꯔꯛꯇ꯭ꯔꯦ ꯀꯥꯏꯅ ꯀꯝꯄ꯭ꯂꯦꯟꯒꯗꯤ ꯇꯧꯔꯛꯀꯅꯨ꯫ ꯅꯥꯀꯣꯡ ꯂꯥꯏꯈꯨꯟ ꯇꯧꯕ ꯏꯅꯥ ꯈꯔ ꯇꯥꯊꯤꯖꯩ꯫ ꯍꯥꯏꯁꯨ ꯍꯥꯏꯕꯅꯤ, ꯑꯩꯈꯣꯏꯅ ꯁꯤꯗ ꯐꯥꯒꯤ ꯖꯨꯒꯥꯏ ꯈꯔ ꯇꯧꯅꯔꯒ ꯂꯩ꯫ ꯃꯥꯒꯤꯅ ꯃꯇꯣꯝꯇ ꯍꯦꯛ ꯂꯩꯍꯧꯏ꯫ ꯈꯟꯈꯤꯕ ꯋꯥꯈꯜ ꯑꯃ ꯊꯨꯒꯥꯏꯕꯤꯅꯕ ꯃꯤꯁꯛꯁꯨ ꯂꯩꯍꯧꯗꯦ꯫ ꯅꯤꯉꯣꯜꯅ ꯁꯥꯎꯔꯤꯕ ꯃꯌꯥꯝꯗꯨꯒ ꯑꯩꯒ ꯃꯥꯒꯁꯦ ꯀꯔꯝꯕ ꯀꯥꯟꯗꯗꯤ ꯍꯦꯛ ꯅꯦ ꯇꯥꯅ ꯂꯩꯕ ꯐꯪꯗꯣꯏꯅꯣ? ꯄꯤꯕꯥ ꯍꯟꯗꯛꯇꯤ ꯁꯤꯔꯤꯌꯁ ꯇꯥꯔꯛꯏ꯫ ꯃꯇꯝ ꯂꯥꯛꯈꯤꯅꯤꯗ꯫ ꯃꯇꯝ ꯑꯃꯕꯨꯗꯤ ꯂꯥꯛꯈꯤꯅꯤ꯫ ꯂꯥꯛꯇꯧꯔꯤꯕ ꯃꯇꯝꯁꯦ ꯃꯥ ꯑꯩꯒꯤ ꯅꯨꯡꯉꯥꯏꯕꯒꯤ ꯃꯇꯝꯂꯥ, ꯅꯠꯇ꯭ꯔꯒ ꯈꯝ ꯊꯦꯡꯅ ꯋꯥꯕꯒꯤ ꯃꯇꯝꯂꯥ? ꯃꯥꯅ ꯀꯂꯛꯅ ꯄꯦꯟꯗꯅ ꯉꯁꯥꯏ ꯀꯞꯄꯛꯄꯗꯣ ꯑꯩ ꯌꯦꯡꯕ ꯉꯝꯗꯦ꯫ ꯏꯈꯨꯠꯁꯦ ꯊꯥꯡꯒꯠꯂꯒ ꯃꯥꯒꯤ ꯃꯄꯤꯗꯣ ꯇꯩꯊꯣꯛꯅꯤꯡꯕꯅꯤ꯫ ꯑꯗꯨꯕꯨ ꯃꯥꯅ ꯌꯥꯗꯦ꯫ ꯑꯩꯒꯤ ꯏꯃꯥꯡꯗ ꯑꯩꯅ ꯇꯧꯈꯤꯕ ꯐꯠꯇꯕ ꯃꯌꯥꯝꯗꯨꯗ ꯀꯂꯛꯇꯨꯅ ꯃꯥꯅ ꯄꯦꯟꯅ ꯀꯞꯆꯕ꯫ ꯑꯗꯨꯒ ꯄꯤꯔꯥꯡꯁꯨ ꯑꯩꯉꯣꯟꯗ ꯇꯩꯊꯣꯛꯍꯟꯗꯦ꯫ ꯑꯗꯨꯕꯨꯗꯤ ꯏꯄꯥꯞ ꯆꯦꯟꯕ ꯏꯈꯨꯠꯁꯤꯅ ꯃꯉꯣꯟꯗ ꯊꯦꯡꯅꯤꯡꯍꯟꯅꯤꯡꯗꯕ ꯑꯣꯏꯔ ꯃꯥꯜꯂꯦ꯫ ꯃꯥꯅ ꯌꯥꯝꯅ ꯀꯞꯈꯤꯕ ꯃꯇꯥꯡꯁꯦ ꯑꯩꯅ ꯃꯥꯒꯤ ꯋꯥꯍꯪ ꯑꯃꯒꯤ ꯄꯥꯎꯈꯨꯝ ꯄꯤꯔꯨꯗꯕꯒꯤꯅꯤ꯫ ꯀꯔꯝꯕ ꯋꯥꯍꯪꯒꯤ ꯄꯥꯎꯈꯨꯝꯗꯨꯅꯣ ꯃꯥꯅ ꯑꯗꯨꯛ ꯌꯥꯝꯅ ꯄꯦꯟꯖꯗꯅ ꯀꯞꯄ ꯉꯝꯃꯤꯕꯗꯨꯅ? ꯀꯔꯤꯒꯨꯝꯕꯗ ꯑꯩꯅ ꯁꯨꯔꯨꯒꯤ ꯍꯛꯆꯥꯡ ꯊꯦꯡꯈꯤꯕ꯭ꯔꯥ? ꯄꯥꯎꯈꯨꯝꯅ ꯅꯪꯅ ꯀꯔꯤ ꯄꯤꯈ꯭ꯔꯕ? ꯑꯩꯅ ꯃꯥꯕꯨ ꯅꯨꯡꯁꯤꯅ ꯀꯩꯗꯧꯉꯩꯗꯁꯨ ꯌꯦꯡꯈꯤꯕ ꯂꯩꯇꯦ꯫ ꯑꯗꯨꯛ ꯋꯥꯔꯧꯈꯤꯗꯧꯕ ꯄꯥꯎꯈꯨꯝꯗꯨꯗꯤ ꯅꯪꯗꯤ ꯀꯔꯤꯒꯤ ꯄꯤꯔꯨꯔꯤꯕ? ꯏꯁꯦꯡ ꯁꯦꯡꯅ ꯑꯗꯨꯝ ꯄꯤꯈꯣ ꯌꯥꯗ꯭ꯔꯥ ꯄꯥꯎꯈꯨꯝꯗꯣ? ꯑꯩꯕꯨ ꯃꯉꯣꯟꯗ ꯀꯔꯝꯅ ꯃꯤꯅꯝꯃꯣ ꯍꯥꯏꯕꯅꯣ ꯄꯤꯕꯥ? ꯅꯨꯄꯤ ꯑꯃꯒ ꯅꯨꯄꯥ ꯑꯃꯒ ꯃꯈꯣꯏ ꯑꯅꯤ ꯂꯨꯍꯣꯡꯂꯕꯗꯤ ꯈꯤꯇꯪꯗ ꯑꯣꯏꯔꯁꯨ ꯅꯛꯁꯤꯟꯅꯕ ꯇꯥꯈꯤꯕꯅꯤ꯫ ꯅꯛꯁꯤꯟꯅꯕ ꯃꯤꯟꯁ ꯅꯪꯁꯨ ꯚꯥꯞ ꯇꯥꯔꯝꯒꯅꯤ꯫ ꯑꯩꯅ ꯃꯥꯕꯨ ꯏꯒꯅꯣꯔ ꯇꯧꯔꯕꯁꯨ, ꯏꯕꯥꯅꯤꯒꯤ ꯔꯤꯂꯦꯁꯟꯁꯤꯞ ꯃꯄꯨꯡ ꯐꯥꯅ ꯊꯝꯈꯤꯗ꯭ꯔꯁꯨ, ꯃꯥꯅ ꯑꯩꯕꯨ ꯏꯇꯠ ꯇꯠꯇꯅ ꯐꯥꯅꯕ ꯆꯤꯡꯁꯤꯟꯅꯕ ꯍꯣꯠꯅꯈꯤꯕ꯫ ꯐꯤꯔꯦꯞꯄ ꯃꯥ ꯋꯥ ꯉꯥꯡꯐꯝ ꯈꯪꯈꯤꯗ꯭ꯔꯦ꯫ ꯆꯨꯝꯃꯤ, ꯁꯨꯔꯨꯒ ꯃꯈꯣꯏ ꯑꯅꯤ ꯐꯤꯖꯤꯀꯦꯜꯂꯤ ꯑꯣꯏꯕ ꯃꯔꯤ ꯑꯃꯠꯇ ꯂꯩꯇꯦ꯫ ꯑꯗꯨꯕꯨ ꯀꯔꯤꯒꯨꯝꯕꯗ ꯀꯥꯏꯍꯧꯔꯛꯄ ꯃꯤꯀꯨꯞꯇ ꯐꯤꯔꯦꯞꯄ ꯃꯥꯅ ꯁꯨꯔꯨꯕꯨ ꯈꯤꯇꯪꯗ ꯑꯣꯏꯔꯕꯁꯨ ꯁꯣꯛꯈꯤꯕꯗꯤ ꯂꯩꯔꯤ꯫ ꯃꯥ ꯅꯝꯐꯨꯗ ꯁꯨꯔꯨꯅ ꯊꯥꯛꯂꯛꯄ ꯂꯥꯡꯗ ꯊꯨꯒꯦ ꯈꯤꯇꯪ ꯉꯥꯏꯈꯤꯕꯅꯤ꯫ ꯃꯁꯥꯅ ꯃꯁꯥꯕꯨ ꯃꯤꯀꯨꯞꯇꯨꯗ ꯀꯟꯖꯍꯧꯕꯅꯤ꯫ ꯇꯥꯝꯅꯥꯕꯨ ꯃꯥꯅ ꯃꯤꯀꯨꯞ ꯑꯃꯠꯇ ꯀꯥꯎꯕ ꯉꯝꯈꯤꯗꯕꯅ꯫ ꯄꯤꯕꯥꯅ, "ꯃꯇꯝꯗꯨꯗ ꯃꯉꯣꯟꯗꯁꯨ ꯅꯪꯅ ꯅꯨꯡꯁꯤꯗ꯭ꯔꯕꯁꯨ ꯄꯤꯈꯤꯕ꯭ꯔꯥ ꯃꯥꯒꯤ ꯐꯪꯐꯝ ꯊꯣꯛꯄ ꯍꯛ? ꯅꯪꯅ ꯃꯥꯕꯨ ꯅꯨꯡꯁꯤꯗ꯭ꯔꯕꯁꯨ ꯃꯥꯒꯤ ꯃꯐꯤꯖꯦꯠ ꯑꯃ ꯊꯣꯟꯕꯤꯈꯤꯕ꯭ꯔꯥ? ꯑꯗꯨꯒ ꯅꯨꯡꯁꯤꯗꯦ ꯍꯥꯏꯗꯨꯅ ꯅꯪꯅ ꯁꯨꯔꯨꯕꯨꯗꯤ ꯂꯣꯏꯅꯕꯤ ꯑꯃꯅ ꯐꯪꯗꯧꯕ ꯍꯛ ꯁꯔꯨꯛ ꯑꯃꯈꯛ ꯑꯣꯏꯔꯁꯨ ꯄꯤ꯫ ꯅꯨꯄꯥ ꯑꯃꯅ ꯃꯥꯒꯤ ꯂꯣꯏꯅꯕꯤꯗ ꯍꯛ ꯑꯃ ꯄꯤꯕ ꯃꯇꯝꯗ ꯂꯥꯛꯇꯅ ꯂꯥꯛꯁꯤꯟꯗꯨꯅ ꯄꯤꯔꯕꯁꯨ, ꯍꯟꯅ ꯃꯥꯒ ꯃꯤꯠ ꯆꯥꯟꯅꯗꯨꯅ ꯌꯦꯡꯉꯨꯗ꯭ꯔꯕꯁꯨ, ꯃꯥꯒꯤ ꯃꯁꯥꯗ ꯅꯪꯒꯤ ꯅꯈꯨꯠꯇꯨꯅ ꯁꯣꯛꯈ꯭ꯔꯦ ꯍꯥꯏꯕ ꯋꯥꯍꯩꯁꯦ ꯀꯅꯥꯝꯇꯅ ꯇꯥꯕ ꯉꯝꯃꯣꯏ꯫ ꯅꯪꯒꯤ ꯄꯨꯛꯆꯦꯜꯁꯦ ꯑꯩ ꯈꯪꯉꯤ꯫ ꯅꯪꯒꯤ ꯊꯃꯣꯏ ꯑꯩ ꯃꯁꯛ ꯈꯪꯉꯤ꯫ ꯑꯗꯨꯕꯨ ꯐꯤꯔꯦꯞꯄ, ꯋꯥꯐꯝꯁꯦ ꯃꯥꯅ ꯏꯌꯥꯡ ꯌꯥꯡꯅ ꯍꯔꯥꯎ ꯍꯔꯥꯎ ꯀꯔꯝ ꯌꯥꯊꯣꯔꯛꯀꯅꯤ? ꯃꯁꯦ ꯃꯥꯅ ꯅꯪꯕꯨ ꯅꯨꯡꯁꯤꯕꯒꯤ ꯈ꯭ꯋꯥꯏꯗꯒꯤ ꯁꯦꯡꯕ ꯈꯨꯗꯝ ꯑꯃꯈꯛꯅꯤ꯫ ꯐꯤꯔꯦꯞꯄ ꯃꯃꯤꯠ ꯈꯤꯇꯪ ꯉꯥꯡꯁꯤꯟꯅ ꯁꯣꯡꯊꯥꯡꯅꯅ ꯍꯥꯏꯔꯛꯏ, "ꯑꯗꯨꯗꯤ ꯑꯩꯁꯦ ꯍꯔꯥꯎꯗꯧꯔꯤꯕ꯭ꯔꯥ? ꯅꯠꯇ꯭ꯔꯒ ꯀꯞꯇꯧꯔꯤꯕ꯭ꯔꯥ? ꯈꯤꯇꯪꯁꯨ ꯍꯔꯥꯎꯒꯦ ꯇꯧꯔꯒ ꯊꯃꯣꯏꯗꯗꯤ ꯀꯞꯅꯤꯡꯕ ꯐꯥꯎꯔꯛꯏ꯫ ꯄꯤꯕꯥ, ꯅꯨꯡꯁꯤꯕꯁꯦ ꯑꯁꯨꯛ ꯌꯥꯝꯅ ꯅꯧꯕ꯭ꯔꯥ? ꯈꯤꯇꯪꯈꯛ ꯁꯣꯛꯄꯗ ꯄꯦꯛ ꯇꯦꯛꯈꯤꯗꯧꯕꯒꯤ ꯐꯤꯕꯝꯗ ꯏꯁꯥ ꯄꯨꯝꯕ ꯏꯇꯦ ꯇꯦꯊꯩ, ꯄꯨꯝꯅꯧ ꯅꯧꯏ꯫ ꯑꯗꯨꯅ ꯃꯥꯒꯤ ꯄꯤꯔꯥꯡ ꯑꯃꯅ ꯑꯩꯒꯤ ꯈꯥꯡꯐꯝ ꯈꯪꯗꯅ ꯋꯥꯍꯜꯂꯦ꯫ ꯑꯩꯒꯤ ꯑꯁꯦꯡꯕ ꯄꯥꯎꯗꯝ ꯃꯥꯅ ꯇꯥꯕ ꯉꯝꯈꯤꯗꯦ꯫ ꯀꯔꯝ ꯂꯤꯔꯨꯗꯧꯔꯤꯕ ꯋꯥꯔꯤꯁꯦ ꯑꯩꯅ ꯃꯉꯣꯟꯗ?" "ꯑꯩꯁꯨ ꯈꯪꯍꯧꯏꯗ, ꯐꯤꯔꯦꯞꯄ, ꯈ꯭ꯋꯥꯏꯗꯒꯤ ꯃꯔꯨ ꯑꯣꯏꯕ ꯍꯛꯇꯣ ꯅꯪꯅ ꯄꯤꯈꯤꯗꯦ ꯍꯥꯏꯕꯗꯤ꯫ ꯀꯔꯝꯅ ꯅꯪꯅ ꯃꯥꯒꯤ ꯂꯥꯡꯗ ꯊꯨꯒꯦ ꯇꯧꯔꯨꯕ, ꯑꯩ ꯂꯣꯏꯅ ꯈꯪꯍꯧꯏ꯫ ꯅꯨꯃꯤꯠꯇꯨ ꯑꯩ ꯏꯁꯥꯅ ꯁꯣꯏꯍꯟꯈꯤꯕꯅꯤ꯫ ꯅꯨꯡꯁꯤꯕ ꯃꯥꯕꯨ ꯉꯥꯏꯖꯕ ꯑꯩꯅ ꯃꯥꯒꯤ ꯏꯈꯧ ꯂꯥꯡꯂꯤꯉꯩ ꯃꯤꯀꯨꯞ ꯃꯥꯅ ꯑꯩꯒꯤ ꯈꯨꯗꯣꯡꯆꯥꯕ ꯂꯧꯈꯤꯕꯅꯤ꯫ ꯃꯉꯣꯟꯗ ꯇꯥꯏꯅꯕ ꯌꯥꯗꯧꯔꯤꯕ꯭ꯔꯥ? ꯌꯥꯗꯦꯗ, ꯑꯩꯒꯤꯁꯨ ꯏꯔꯥꯜ ꯂꯩꯔꯤ꯫ ꯑꯩꯅ ꯏꯁꯥ ꯐꯥꯎ ꯒ꯭ꯌꯥꯟ ꯇꯥꯗꯅ ꯌꯨꯝꯗ ꯍꯜꯂꯨꯕ, ꯑꯗꯨꯒ ꯃꯥꯅꯁꯨ ꯑꯩꯉꯣꯟꯗꯒꯤ ꯄꯥꯝꯕ ꯍꯛꯇꯣ ꯉꯝꯅꯕ ꯂꯧꯅꯕ ꯂꯥꯡ ꯊꯥꯛꯆꯤꯜꯂꯛꯄ꯫ ꯑꯗꯨꯕꯨ ꯄꯤꯕꯥ, ꯉꯝꯈꯤꯗꯦ꯫ ꯑꯩꯅ ꯑꯩꯒꯤ ꯅꯨꯡꯁꯤꯕꯁꯤꯃꯗꯤ ꯁꯤꯟꯅꯊꯣꯛꯈꯤꯕ꯫ ꯀꯟꯗ꯭ꯔꯥ ꯇꯥꯝꯅꯥꯒꯤ ꯃꯌꯥꯏꯁꯦ? ꯌꯥꯝ ꯀꯜꯂꯦ, ꯌꯥꯝꯅ ꯀꯟꯃꯟꯈ꯭ꯔꯦ꯫" ꯄꯤꯕꯥ ꯈꯣꯟꯖꯦꯜ ꯋꯥꯡꯈꯠꯂꯛꯏ꯫ "Past is past, let's forget. ꯑꯗꯣ ꯅꯨꯡꯉꯥꯏꯕ ꯄꯥꯎ ꯑꯃ ꯇꯝꯊꯣꯛꯁꯤꯔꯥ ꯑꯩꯕꯨ ꯅꯉꯣꯟꯗ?" "ꯑꯦ, ꯑꯩꯉꯣꯟꯗꯕꯣ? ꯅꯪꯒꯤ ꯀꯔꯝꯕ ꯄꯥꯎꯅ ꯑꯩꯕꯨ ꯑꯃꯨꯛ ꯍꯔꯥꯎꯍꯟꯗꯧꯔꯤꯕ?" "ꯍꯦꯔꯥ, ꯍꯔꯥꯎꯃꯟꯗꯅ ꯅꯪ ꯋꯥꯟꯊꯈꯤꯕꯁꯨ ꯌꯥꯔꯤꯕꯅꯤꯗ꯫" ꯐꯤꯔꯦꯞꯄ ꯀꯩꯁꯨ ꯈꯜꯂꯝꯗꯕꯅꯤ, ꯈꯖꯤꯛ ꯈꯖꯤꯛ ꯏꯄꯥꯏ ꯍꯧꯔꯛꯏ꯫ ꯃꯥꯅ ꯅꯨꯡꯉꯥꯏꯗꯧꯕ ꯄꯥꯎꯁꯦ ꯃꯥꯒꯤ ꯃꯔꯨꯞꯅ ꯀꯔꯝꯕ ꯄꯥꯎ ꯑꯣꯏꯒꯅꯤ ꯈꯪꯕꯅꯤꯅ, ꯅꯨꯡꯉꯥꯏꯕ ꯄꯥꯎ ꯑꯃꯗꯤ ꯁꯣꯏꯗꯅ ꯑꯣꯏꯔꯅꯤ ꯈꯜꯂꯤ꯫ ꯊꯃꯣꯏ ꯏꯊꯛ ꯏꯄꯣꯝ ꯅꯥꯏꯔꯛꯄꯒꯨꯝ ꯁꯣꯔ ꯃꯇꯠ ꯃꯇꯠꯄ ꯍꯣꯜꯂꯛꯂꯦ꯫ ꯇꯥꯅꯤꯡꯕꯅ ꯈꯣꯏꯔꯥꯡꯉꯤ, ꯑꯗꯨꯕꯨ ꯃꯥ ꯌꯥꯝꯅ ꯇꯥꯅꯤꯡꯉꯨꯕꯁꯨ ꯍꯦꯛ ꯇꯥꯍꯜꯂꯝꯗꯦ꯫ "ꯀꯩꯅꯣ ꯍꯥꯏꯔꯣꯗꯅ ꯑꯗꯨꯗꯤ? ꯑꯩꯁꯨ ꯍꯔꯥꯎꯕ ꯌꯥꯕ꯭ꯔꯥ ꯌꯦꯡꯒꯦꯗꯅ꯫ ꯍꯌꯦꯡꯗꯩ ꯊꯕꯛ ꯂꯥꯛꯑꯅꯤ ꯍꯥꯏꯔꯤꯅꯦ꯫ ꯍꯣꯁꯄꯤꯇꯥꯜꯗ ꯑꯩ ꯎꯅꯕꯒꯤ ꯅꯃꯥꯗ ꯅꯪꯁꯨ ꯃꯥꯕꯨ ꯁꯪꯕ ꯍꯦꯛ ꯂꯥꯛꯄ ꯌꯥꯔꯦꯗꯅ꯫" ꯐꯤꯔꯦꯞꯄ ꯊꯃꯣꯏ ꯈꯤꯇꯪ ꯆꯔꯥꯡꯅꯩ꯫ "ꯍꯣꯏꯗ, ꯊꯕꯛꯅ ꯊꯕꯛꯀꯤ ꯊꯣꯛꯄ, ꯃꯥ ꯁꯪꯕꯅ ꯃꯔꯨ ꯑꯣꯏꯔꯦ꯫ ꯊꯕꯛꯀꯤ ꯋꯥꯗꯤ ꯑꯦꯔꯣꯟꯗ ꯊꯣꯛ ꯍꯦꯛ ꯁꯤꯟꯅꯊꯣꯛꯑꯒ ꯂꯣꯏꯔꯦ꯫ ꯅꯨꯄꯤ ꯑꯃꯒꯤ ꯍꯥꯛꯇꯛꯇ ꯕꯤꯖꯤꯅꯦꯁ ꯂꯩꯈꯥ ꯇꯥꯔꯦ ꯍꯥꯏꯕ ꯄꯥꯎꯁꯤꯅ ꯃꯥꯂꯦꯝ ꯁꯤꯟꯕꯗꯤ ꯊꯨꯡꯍꯜꯂꯛꯀꯅꯨꯀꯣ꯫ ꯐꯤꯔꯦꯞꯄ ꯐꯥꯒꯤ ꯑꯣꯏꯅ, "ꯑꯗꯨꯒꯤ ꯐꯤꯕꯝꯗꯨꯗꯗꯤ ꯃꯥꯅ ꯑꯩꯁꯦ ꯊꯥꯡꯉꯩ ꯁꯦꯡꯅ ꯊꯥꯖꯔꯛꯀꯗꯧꯔꯤꯕ ꯖꯥꯠꯂꯥ? ꯃꯥꯅꯕꯨ ꯊꯥꯖꯅꯤ ꯍꯥꯏꯔꯗꯤ ꯁꯨꯞꯅꯇꯒꯤ ꯅꯨꯃꯤꯠ ꯍꯨꯝꯅꯤ ꯈꯛꯇ ꯃꯤꯉꯣꯟꯗ ꯂꯣꯏꯅ ꯄꯤꯊꯣꯛꯈꯤꯕꯁꯨ ꯉꯝꯗꯧꯔꯤꯕ꯭ꯔꯥ ꯀꯩꯅꯣꯝ ꯇꯧꯔꯤ꯫" ꯄꯤꯕꯥ ꯍꯧꯒꯠꯂꯛꯏ꯫ "ꯂꯥꯛꯑꯣ, ꯅꯌꯨꯝ ꯊꯤꯜꯂꯒꯦ꯫ ꯁꯦꯔꯥꯟ ꯇꯨꯔꯥꯟ ꯌꯥꯝ ꯉꯥꯡꯕ ꯍꯦꯟꯃꯜꯂꯁꯨꯅꯦ, ꯄꯛꯇꯕ ꯑꯃ ꯌꯥꯎꯔꯛꯑꯦ꯫" ꯐꯤꯔꯦꯞꯄ ꯑꯅꯥꯕ ꯀꯥꯎꯗꯨꯅ ꯁꯠ ꯍꯧꯒꯠꯂꯛꯄꯅꯤ꯫ ꯃꯈꯣꯡꯗꯨꯁꯨ ꯈꯪꯅꯦꯠ ꯍꯦꯛ ꯅꯦꯠꯊꯔꯨꯕꯅꯤ꯫ ꯁꯤꯠ ꯍꯥꯏꯔꯒ ꯈꯪꯇꯨ ꯇꯨꯁꯤꯜꯂꯛꯄꯗ ꯄꯤꯕꯥꯅ ꯇꯥꯞ ꯑꯣꯛꯏ꯫ ꯆꯤꯝꯕꯥꯜ ꯑꯅꯤꯗꯣ ꯊꯦꯡꯒꯥꯏꯅꯩ꯫ ꯐꯤꯔꯦꯞꯄ ꯍꯦꯛ ꯈꯪꯅ ꯄꯤꯕꯥꯒꯤ ꯃꯃꯥꯏꯗꯨꯗ ꯃꯈꯨꯠꯅ ꯊꯛ ꯍꯦꯛ ꯏꯟꯊꯣꯛꯏ꯫ ꯆꯤꯝꯕꯥꯜ ꯑꯅꯤꯗꯣ ꯐ꯭ꯔꯪ ꯐ꯭ꯔꯪ ꯀꯟꯊꯣꯛꯅꯩ ꯃꯈꯨꯠꯅ꯫ "ꯁꯣꯏꯕ ꯁꯥꯔꯒ ꯄꯄꯤ ꯑꯃꯨꯛ ꯇꯧꯁꯤꯜꯂꯛꯑꯕ? ꯀꯨꯏꯅ ꯁꯥꯡꯅ ꯁꯤꯡꯒꯜ ꯑꯣꯏꯔꯕꯅꯤꯅ ꯆꯤꯡꯅꯕꯅꯦ ꯑꯩ꯫ ꯋꯥꯈꯜꯁꯦ ꯑꯐꯕ ꯃꯆꯦꯠ ꯑꯝꯇ ꯈꯜꯂꯣ ꯌꯥꯗꯦ꯫" ꯄꯤꯕꯥꯅ, "ꯅꯪꯉꯣꯟꯗ ꯀꯤꯁ ꯇꯧꯗꯣꯏ ꯁꯔꯨꯛꯄꯨꯗꯤ ꯆꯨꯝꯗ ꯑꯣꯏꯅ ꯆꯨꯞꯄꯨꯒꯦ, ꯈꯪꯉꯕ?" "Oh my God, my first kiss! ꯑꯩꯒꯤ ꯑꯍꯥꯟꯕ ꯀꯤꯁꯁꯦ ꯅꯥꯇꯩ ꯆꯥꯗꯅ ꯍꯦꯛ ꯂꯣꯏꯈꯤꯗ꯫ ꯄꯦꯜꯂꯦꯍꯦ ꯁꯩꯇ!" ꯐꯤꯔꯦꯞꯄꯅꯁꯨ, "ꯗꯥꯎ ꯊꯨꯝꯒꯦ ꯌꯥꯔꯣꯏ ꯑꯋꯣꯏꯕ꯫ ꯂꯥꯡꯅꯨ, ꯃꯃꯜ ꯌꯥꯝꯕ ꯑꯩꯅ ꯍꯦꯜꯂꯤ, ꯁꯠ ꯊꯤꯜꯂꯒꯦ꯫" ꯍꯥꯏꯔꯒ ꯑꯃꯨꯛ ꯃꯁꯥꯗꯣ ꯃꯅꯤꯡ ꯍꯜꯂꯞ ꯉꯥꯛꯂꯒ ꯁꯝꯗꯨꯅ ꯄꯨꯊꯣꯔꯛꯂꯝꯃꯤ꯫ ꯑꯁꯨꯝꯅ ꯐꯤꯔꯦꯞꯄ ꯃꯌꯨꯝ ꯇꯝꯅ ꯄꯤꯕꯥꯅ ꯊꯤꯜꯂꯛꯂꯦ꯫ ꯐꯤꯔꯦꯞꯄꯅ ꯁꯣꯛꯂꯒ ꯍꯜꯂꯛꯄꯗ ꯁꯨꯔꯨ ꯄꯥꯈꯠꯆꯩ꯫ ꯀꯥꯗ ꯄꯨꯁꯤꯜꯂꯛꯄꯗ ꯐꯤꯔꯦꯞꯄ ꯊꯣꯡꯖꯤꯜꯗꯨꯅ ꯃꯈꯨꯠ ꯅꯥꯝꯃꯅ ꯃꯨꯛꯏ꯫ "ꯄꯤꯕꯥ, ꯒꯦꯁ ꯔꯨꯝꯗ ꯑꯣꯏꯅ ꯊꯝꯃꯝꯃꯣ꯫" ꯁꯨꯔꯨ ꯁꯛꯐꯝ ꯍꯣꯡꯉꯤ꯫ ꯑꯃꯨꯕꯤꯁꯨ ꯃꯧꯗ ꯍꯥꯏꯐꯦꯠ ꯌꯦꯡꯂꯨꯏ꯫ ꯄꯤꯕꯥꯅ ꯑꯃꯨꯛ ꯇꯥꯝꯅꯥꯅ ꯂꯩꯔꯤꯕ ꯃꯈꯥꯒꯤ ꯒꯦꯁ ꯔꯨꯝꯗꯨꯗ ꯄꯨꯁꯤꯜꯂꯛꯂꯒ ꯐꯃꯨꯡꯗ ꯍꯤꯞꯍꯜꯂꯤ꯫ ꯑꯃꯨꯕꯤꯅ ꯍꯪꯖꯩ, "ꯏꯕꯨꯡꯉꯣ, ꯀꯩꯗꯧꯕꯗ ꯁꯣꯛꯂꯤꯅꯣ?" "ꯇꯨꯁꯤꯟꯕꯅꯤ꯫" "ꯂꯩꯈꯣꯝ ꯉꯥꯛꯇ ꯉꯥꯏꯔꯤꯅꯦꯍꯦ꯫ ꯕꯦꯝꯃ, ꯃꯈꯣꯡ ꯃꯈꯨꯠꯀꯁꯦ ꯈꯤꯇꯪ ꯆꯥꯝꯊꯣꯛꯅꯕ ꯇꯧꯁꯤ꯫" "ꯌꯥꯔꯦ, ꯑꯩ ꯆꯥꯝꯊꯣꯛꯑꯒꯦ꯫" ꯄꯤꯕꯥꯅ, "ꯐꯔꯦ ꯏꯃꯥ, ꯑꯩꯁꯨ ꯍꯟꯈ꯭ꯔꯒꯦ꯫ ꯃꯥꯒꯤ ꯒꯥꯔꯤꯗ ꯂꯥꯛꯄꯅꯤ, ꯗ꯭ꯔꯥꯏꯚꯔ ꯑꯃ ꯁꯪꯉꯗꯤ ꯑꯩ ꯗ꯭ꯔꯣꯞ ꯑꯃ ꯇꯧꯍꯟꯒꯦ꯫ ꯏꯍꯦ, ꯑꯉꯧꯕ ꯂꯩꯍꯧꯕꯅꯤ, ꯑꯉꯧꯕꯅ ꯍꯦꯛ ꯊꯤꯜꯍꯜꯂꯣ ꯉꯥꯏꯍꯥꯛ꯫" "ꯍꯣꯏ ꯏꯃꯥ꯫" ꯄꯤꯕꯥ ꯊꯣꯛꯈ꯭ꯔꯦ꯫ ꯑꯃꯨꯕꯤꯁꯨ ꯃꯃꯧ ꯀꯧꯊꯣꯛꯂꯒ ꯊꯣꯛꯈꯤ꯫ ꯁꯤꯡꯈ꯭ꯔꯕ ꯑꯃꯨꯕꯤꯅꯤ꯫ ꯃꯆꯥꯒ ꯃꯃꯧꯒ ꯊꯛ ꯈꯛ ꯍꯦꯛ ꯊꯅꯝꯕꯗ ꯋꯥ ꯈꯔ ꯉꯥꯡꯅꯔꯛꯂꯅꯤ ꯈꯪꯕꯅ ꯃꯥꯅ ꯄꯨꯊꯣꯛꯈꯤꯕꯅꯤ꯫ ꯐꯤꯔꯦꯞꯄ ꯃꯥꯁꯨ ꯃꯁꯥꯗꯨ ꯁꯣꯔ ꯑꯃ ꯍꯣꯟꯗꯣꯛꯏ꯫ ꯇꯞꯅ ꯀꯥꯡꯊꯣꯜꯗ ꯉꯥꯈꯠꯂꯒ ꯃꯣꯕꯥꯏꯜꯗꯨ ꯍꯨꯝꯖꯤꯜꯂꯒ ꯂꯧꯊꯣꯛꯏ꯫ ꯇꯥꯝꯅꯥꯒꯤ ꯅꯝꯕꯔꯗꯨꯗ ꯀꯣꯜ ꯇꯧꯁꯤꯜꯂꯤ꯫ ꯑꯍꯥꯟꯕ ꯆꯠꯄꯗ ꯄꯥꯏꯔꯛꯂꯝꯗꯦ, ꯑꯅꯤꯔꯛ ꯁꯨꯕꯗ ꯄꯥꯏꯔꯛꯏ꯫ "ꯍꯦꯜꯂꯣ, ꯐꯤꯔꯦꯞꯄ ꯃꯥꯏꯊꯣꯡ ꯈꯤꯇꯪ ꯉꯥꯟꯊꯣꯛꯆꯩ꯫ "ꯌꯨꯝ ꯌꯧꯔꯕꯣ? ꯅꯠꯇꯦ, ꯑꯩ ꯌꯧꯔꯦ ꯍꯥꯏꯒꯦ ꯇꯧꯕ꯫ ꯋꯥꯈꯜꯒꯁꯦ ꯀꯩꯅꯣꯝ ꯏꯇꯧ ꯇꯧꯔꯦꯗ ꯅꯪ ꯈꯣꯟꯖꯦꯜꯁꯦ꯫ ꯁꯨꯝ ꯇꯠꯂꯦ ꯐꯖꯅ꯫"